Welcome to Manipuri Story Collection Official. ꯉꯥꯏꯍꯥꯛꯀꯤ ꯃꯃꯥꯡꯅꯤ꯫ ꯇꯥꯝꯅꯥꯅ ꯆꯥꯛ ꯊꯥꯡꯒꯠꯂꯤ ꯔꯥꯏꯁ ꯀꯨꯀꯔꯗ꯫ ꯊꯦꯡꯂꯦ ꯉꯁꯤꯗꯤ ꯃꯥꯅ ꯆꯥꯛ ꯊꯥꯡꯒꯠꯄꯗꯣ꯫ ꯑꯉꯥꯡ ꯑꯅꯤꯁꯨ ꯇꯨꯝꯂꯨꯔꯒ ꯍꯧꯒꯠꯂꯛꯄ ꯀꯨꯏꯗ꯭ꯔꯤ꯫ ꯃꯃꯥꯅ ꯐꯛ ꯃꯆꯥ ꯑꯃ ꯆꯥꯛꯈꯨꯝꯗꯨꯗ ꯊꯥꯕꯤꯔꯒ ꯂꯥꯏꯔꯤꯛ ꯇꯧꯍꯜꯂꯤ꯫ ꯂꯥꯏꯔꯤꯛ ꯇꯧꯅꯤꯡꯕ ꯑꯉꯥꯡ ꯑꯅꯤꯃꯛ ꯑꯃꯠꯇ ꯅꯠꯇꯦ꯫ ꯅꯣꯠꯕꯨꯛꯇ ꯂꯥꯏ ꯌꯦꯛꯂꯤꯔꯥ ꯀꯔꯤꯅꯣ ꯄꯪꯈꯣꯠꯇ ꯈꯣꯠꯂꯤ, ꯄꯦꯟꯁꯤꯜ ꯑꯃꯒ ꯏꯔꯥꯖꯔ ꯑꯃꯃꯝꯒ꯫ ꯏꯔꯥꯖꯔꯒꯗꯣ ꯃꯌꯥꯝꯕꯅ ꯁꯣꯏꯗꯅ ꯆꯞ ꯃꯥꯟꯅꯕꯗꯨꯗ ꯉꯥꯟꯕꯗꯒꯤ ꯂꯥꯝꯂꯨꯔꯗꯤ ꯁꯣꯏꯖꯤꯟꯅꯔꯒ ꯉꯥꯟꯕꯅ ꯃꯌꯥꯝꯕꯒꯤꯁꯨ ꯑꯃꯨꯛ ꯃꯨꯊꯠꯂꯤ ꯍꯥꯏꯔꯛꯏ꯫ "ꯗꯗꯥ, ꯑꯩꯁꯨ ꯀꯥꯎꯋꯦ꯫" ꯃꯌꯥ ꯍꯤꯒꯠ ꯁꯤꯟꯅꯩ꯫ ꯇꯥꯏꯕꯪꯁꯨ ꯄꯤꯁꯨꯝ ꯁꯨꯛꯂꯒ ꯃꯅꯥꯎꯗ ꯌꯦꯡꯁꯤꯜꯂꯤ, ꯇꯧꯁꯤꯟꯅꯩꯅꯤ ꯍꯥꯏꯕ ꯈꯪꯉꯗꯨꯅ꯫ ꯉꯥꯟꯕꯅ ꯑꯃꯨꯛꯁꯨ, "ꯏꯃꯥ, ꯗꯗꯥꯅ ꯁꯥꯎꯔꯛꯑꯦ, ꯄꯤꯁꯨꯝꯒ ꯁꯨꯛꯆꯤꯟꯅꯛꯏꯕ꯫" "ꯇꯥꯅꯤꯡꯗꯦꯀꯣ, ꯈꯥꯕꯩꯅ ꯊꯣꯝꯃꯛꯑꯗꯤ ꯍꯔꯤꯡ ꯅꯣꯡꯅꯥꯡ ꯑꯣꯜꯂꯦ ꯍꯥꯏꯕꯅꯤ ꯀꯥꯎꯅꯨ꯫" ꯇꯨꯃꯤꯟ ꯇꯨꯃꯤꯟ ꯂꯩꯅꯩ꯫ ꯉꯥꯟꯕꯅ ꯃꯌꯥꯝꯕꯒꯤ ꯂꯥꯏꯗꯨ ꯌꯦꯡꯂꯒ, "ꯗꯗꯥ, ꯀꯩꯅꯣ ꯁꯤꯗꯤ?" ꯇꯥꯏꯕꯪꯅ, "ꯄꯥꯕꯨꯡ꯫" ꯌꯥꯝꯅ ꯍꯩꯕꯒ ꯃꯥꯜꯂꯤ ꯈꯨꯌꯦꯛꯀꯗꯣ꯫ ꯙ꯭ꯌꯥꯟ ꯂꯧꯁꯤꯡ ꯊꯥꯗꯔꯒ ꯌꯦꯛꯄꯅꯤ, ꯌꯦꯡꯂꯨꯔꯗꯤ ꯄꯨꯛ ꯄꯥꯏꯒꯅꯤ꯫ ꯁꯔꯀꯜ ꯔꯥꯎꯟ ꯑꯃꯅ ꯃꯀꯣꯛꯅꯤ, ꯆꯩꯇꯦꯛ ꯃꯥꯟꯕ ꯑꯅꯤꯅ ꯈꯨꯠꯀꯤ ꯃꯆꯩ ꯑꯅꯤ, ꯈꯣꯡꯒꯤ ꯃꯆꯩ ꯑꯅꯤ ꯍꯥꯞꯆꯤꯜꯂꯦ꯫ ꯈꯣꯡꯁꯥ ꯈꯨꯠꯁꯥꯗꯨꯅ ꯑꯍꯨꯝ ꯑꯍꯨꯝ ꯄꯥꯜꯂꯤ꯫ ꯃꯁꯝ ꯍꯥꯞꯄꯤꯅꯤ ꯍꯥꯏꯗꯅ ꯈꯔꯁꯨ ꯀꯟꯅ ꯄꯦꯟꯁꯤꯜꯅ ꯁꯪꯉꯤ꯫ ꯉꯥꯟꯕ ꯃꯃꯤꯠ ꯂꯪꯊꯣꯛꯈꯤ꯫ "ꯗꯗꯥ, ꯁꯤꯗꯤ ꯑꯦ ꯑꯦ ꯈꯣꯡꯕ ꯍꯦꯟꯒꯤ ꯃꯈꯣꯡ ꯃꯥꯟꯅꯦꯍꯦ꯫" ꯇꯥꯏꯕꯪꯅ, "ꯍꯦꯟꯗꯤ ꯅꯨꯄꯤꯅꯤ꯫" ꯇꯥꯝꯅꯥꯅ ꯈꯥꯃꯦꯟ ꯀꯥꯡꯍꯧ ꯉꯧꯅꯕ ꯁꯣꯏꯅ ꯁꯣꯏꯅ ꯑꯉꯥꯡ ꯑꯅꯤꯗꯨꯗ ꯌꯦꯡꯂꯒ, "ABC ꯏꯕ ꯇꯝꯃꯣ ꯍꯥꯏꯔꯒ ꯑꯔꯦꯝꯕꯗ ꯂꯥꯏ ꯑꯃꯨꯛ ꯌꯦꯛꯑꯕꯣ?" ꯇꯥꯏꯕꯪ ꯅꯣꯠꯕꯨꯛꯇꯨ ꯈꯨꯝꯖꯤꯜꯂꯝꯂꯒ ꯃꯃꯥꯒꯤ ꯃꯅꯥꯛꯇ ꯆꯦꯟꯁꯤꯜꯂꯛꯏ, ꯑꯗꯨꯒ ꯅꯤꯡꯒꯥꯡ ꯐꯝꯊꯔꯛꯏ꯫ ꯉꯁꯤꯒꯤ ꯃꯥ ꯍꯩꯅꯤꯡ ꯍꯔꯥꯎꯗꯦ꯫ ꯎꯪꯗꯨꯅꯇ ꯂꯩꯈꯤꯕꯅꯤ꯫ ꯑꯉꯥꯡ ꯑꯃ ꯑꯣꯏꯅ ꯆꯦꯟ ꯆꯣꯡꯂꯒ ꯁꯥꯟꯅꯈꯤꯗꯦ꯫ ꯃꯊ꯭ꯋꯥꯏ ꯏꯅꯨꯡ ꯅꯨꯡꯉꯥꯏꯇꯕꯒꯨꯝ, ꯃꯄꯨꯛꯅꯤꯡ ꯏꯅꯨꯡ ꯅꯨꯡꯁꯤꯕꯒꯨꯝ꯫ ꯄꯤꯕꯥꯅꯁꯨ ꯑꯉꯥꯡ ꯃꯁꯥ ꯉꯝꯗꯕ꯭ꯔꯥ ꯍꯥꯏꯅ ꯍꯪꯉꯛꯈ꯭ꯔꯕꯅꯤ꯫ ꯃꯆꯥꯒꯤ ꯃꯑꯣꯡꯗꯨꯗ ꯃꯃꯥꯁꯨ ꯁꯥꯒꯠꯄ꯭ꯔꯥ ꯍꯥꯏꯅ ꯍꯥꯏꯐꯦꯠ ꯍꯥꯏꯐꯦꯠꯁꯨ ꯆꯦꯛ ꯇꯧꯔꯤꯕꯅꯤ꯫ ꯃꯈꯨꯠꯅ ꯅꯥꯝꯃꯅ ꯂꯥꯏꯕꯛꯇ ꯍꯟꯗꯛꯁꯨ ꯅꯝꯂꯒ ꯊꯦꯡꯂꯒ ꯌꯦꯡꯉꯤ꯫ ꯇꯥꯏꯕꯪ ꯃꯃꯥꯗ ꯇꯇꯨ ꯇꯇꯨ ꯌꯦꯡꯂꯒ ꯃꯊ꯭ꯋꯥꯏ ꯏꯅꯨꯡ ꯅꯨꯡꯉꯥꯏꯇꯅ, "ꯃꯃꯥ, ꯉꯁꯤ ꯄꯥꯕꯨꯡ ꯂꯥꯛꯇ꯭ꯔꯤ ꯀꯩꯒꯤꯅꯣ?" ꯃꯆꯥꯒꯤ ꯋꯥꯍꯪꯗꯨꯗ ꯇꯞꯅ ꯋꯥꯈꯜ ꯇꯥꯔꯛꯏ꯫ ꯉꯁꯤꯒꯤ ꯇꯨꯐꯛ ꯇꯨꯐꯥꯏ ꯆꯟꯕꯒꯤ ꯃꯔꯝꯁꯨ ꯊꯣꯔꯛꯂꯦ꯫ ꯄꯤꯛꯂꯤꯕ ꯃꯆꯥꯒꯤ ꯃꯑꯣꯡꯗꯨꯗ ꯍꯥꯏꯐꯦꯠꯈꯛ ꯌꯦꯡꯂꯝꯃꯤ꯫ ꯄꯥꯎꯈꯨꯝꯗꯤ ꯄꯤꯔꯝꯗꯅ ꯑꯦꯟꯁꯥꯡ ꯃꯈꯥ ꯇꯥꯅ ꯁꯦꯝꯃꯤ꯫ ꯉꯥꯟꯕꯁꯨ ꯃꯌꯥꯝꯕꯅ ꯍꯪꯈꯤꯕ ꯋꯥꯍꯪꯒꯤ ꯄꯥꯎꯈꯨꯝ ꯃꯃꯥꯅ ꯄꯤꯈꯤꯗꯕꯗꯨꯗ ꯐꯨꯛ ꯍꯧꯒꯠꯇꯨꯅ ꯃꯃꯥꯒꯤ ꯃꯅꯥꯛꯇ ꯂꯦꯞꯂꯒ ꯃꯈ꯭ꯋꯥꯡ ꯃꯦꯠꯇꯨꯅ, "ꯏꯃꯥ, ꯄꯥꯕꯨꯡ ꯂꯥꯛꯑꯣꯏ ꯍꯥꯏꯔꯣ?" ꯇꯥꯏꯕꯪꯅ, "ꯄꯩꯁꯥ ꯇꯥꯟꯕ ꯆꯠꯈꯕ?" ꯉꯥꯟꯕꯅ ꯀꯟꯅ ꯂꯥꯎꯈꯠꯂꯤ, "ꯌꯥꯔꯣꯏ ꯁꯨꯡꯆꯠ, ꯆꯠꯅꯣꯏ ꯍꯥꯏꯔꯝꯃꯤ꯫ ꯏꯃꯥ, ꯄꯥꯕꯨꯡ ꯂꯥꯛꯑꯣ ꯍꯥꯏꯌꯣ ꯊꯨꯅ꯫" ꯇꯥꯏꯕꯪ ꯀꯤꯔꯣ ꯃꯃꯥꯅ ꯆꯩꯔꯛꯀꯅꯤ ꯀꯤꯕꯒꯤ, "ꯃꯃꯥ, ꯑꯩꯒꯤ ꯂꯥꯏ ꯌꯦꯡꯍꯟꯒꯦ꯫" ꯉꯥꯟꯕꯅ, "ꯄꯥꯕꯨꯡ ꯂꯥꯛꯇꯗꯤ ꯑꯩꯗꯤ ꯌꯥꯔꯣꯏ, ꯊꯨꯅ ꯂꯥꯛꯎ ꯍꯥꯏꯌꯨ꯫" ꯃꯆꯥꯁꯤꯡꯒꯤ ꯋꯥꯍꯩ ꯑꯗꯨꯗ ꯃꯆꯥ ꯑꯅꯤꯃꯛꯇ ꯃꯄꯨꯡ ꯐꯥꯅ ꯑꯣꯟꯁꯤꯜꯂꯒ ꯃꯃꯤꯠꯅ ꯈꯨꯖꯤꯟꯗꯨꯅ ꯌꯦꯡꯈꯤ꯫ ꯉꯔꯥꯡꯈꯛ ꯂꯥꯛꯄ ꯃꯄꯥꯗ ꯊꯋꯥꯏ ꯍꯛꯆꯥꯡ ꯂꯨꯞꯅ ꯅꯨꯡꯁꯤꯈꯤꯕꯗꯣ ꯀꯤꯕ ꯄꯣꯛꯂꯛꯀꯅꯨ ꯌꯥꯈꯤꯗ꯭ꯔꯦ꯫ "ꯅꯨꯡꯇꯤꯒꯤ ꯂꯥꯛꯑꯣꯏꯀꯣ, ꯅꯄꯥ ꯌꯥꯝ ꯅꯨꯡꯁꯤꯕꯒ ꯁꯥꯗꯅ ꯆꯩ ꯂꯥꯛꯀꯅꯤ, ꯅꯨꯡꯇꯤꯒꯤ ꯂꯥꯛꯄ ꯌꯥꯔꯣꯏ꯫" ꯇꯥꯏꯕꯪ ꯏꯄꯣꯝ ꯄꯣꯝꯅ ꯃꯃꯤꯠ ꯉꯥꯡꯁꯤꯜꯂꯛꯏ꯫ "ꯀꯩꯒꯤ?" ꯉꯥꯟꯕꯗꯤ ꯃꯃꯤꯠ ꯂꯥꯡꯊꯣꯛꯇꯨꯅ ꯑꯃꯨꯛꯁꯨ ꯂꯥꯛꯑꯣꯏ꯫ "ꯀꯩꯒꯤ ꯂꯥꯛꯑꯣꯏꯗꯨꯕ?" ꯇꯥꯝꯅꯥ ꯁꯥꯎꯗꯨꯅ ꯆꯩ ꯃꯆꯥ ꯑꯅꯤꯃꯛꯇ꯫ "ꯅꯕꯥꯅꯤ ꯄꯥꯕꯨꯡꯒ ꯑꯩꯒ ꯀꯅꯥꯅ ꯍꯦꯜꯂꯤ ꯅꯨꯡꯁꯤꯕ? ꯍꯥ? ꯀꯅꯥꯅ ꯍꯦꯟꯒꯦꯕ?" ꯉꯥꯟꯕꯅ, "ꯄꯥꯕꯨꯡꯅ ꯅꯨꯡꯁꯤ꯫ ꯅꯪꯗꯤ ꯅꯝ ꯍꯦꯟꯅꯁꯨ ꯊꯤꯅ ꯐꯨꯏ꯫ ꯃꯤꯒ ꯈꯠꯅꯔꯁꯨ ꯑꯩꯗ ꯐꯨꯏ꯫ ꯉꯥꯎꯏ ꯏꯃꯥ ꯅꯪꯗꯤ꯫" ꯇꯥꯏꯕꯪꯗꯤ ꯃꯀꯣꯛ ꯈꯔ ꯋꯥꯡꯉꯤ꯫ ꯃꯤꯇꯤꯛ ꯃꯤꯔꯣꯛ ꯈꯔ ꯍꯦꯟꯅ ꯈꯪꯕꯅ ꯃꯃꯥꯅ ꯍꯪꯉꯛꯂꯤꯕ ꯋꯥꯗꯨ ꯈꯨꯝꯃꯨꯗꯦ꯫ ꯃꯃꯥ ꯁꯥꯎꯔꯦ ꯍꯥꯏꯕꯁꯨ ꯈꯪꯂꯦ꯫ ꯍꯦꯟꯅ ꯍꯦꯟꯅ ꯄꯥꯈꯠꯄꯁꯨ ꯐꯥꯎꯗꯨꯅ ꯃꯃꯤꯠ ꯑꯅꯤ ꯄꯤ ꯇꯨꯡꯕ ꯍꯧꯈ꯭ꯔꯦ꯫ ꯉꯥꯟꯕꯅ, "ꯁꯥꯟꯅꯄꯣꯠꯁꯨ ꯃꯌꯥꯝ ꯂꯩꯕꯤ, ꯀꯣꯏꯕꯁꯨ ꯄꯨꯕꯤ, ꯑꯩꯗꯤ ꯌꯥꯔꯣꯏ, ꯄꯥꯕꯨꯡ ꯂꯥꯛꯇꯕ ꯁꯨꯡꯌꯥ ꯍꯦꯛ ꯌꯥꯔꯣꯏ꯫" ꯑꯅꯝ ꯀꯟꯕ ꯉꯥꯟꯕꯒꯤ ꯅꯤꯡꯉꯥꯏꯗ ꯇꯥꯝꯅꯥꯁꯨ ꯐꯤꯡꯒꯠꯂꯛꯏ꯫ "ꯅꯕꯥꯅꯤ ꯆꯩ ꯂꯥꯛꯀꯅꯤ, ꯐꯨꯊꯔꯛꯀꯅꯤꯀꯣ꯫ ꯃꯥꯒ ꯑꯩꯈꯣꯏꯒ ꯄꯨꯟꯅ ꯂꯩꯕ ꯌꯥꯔꯣꯏ꯫ ꯄꯥꯛꯅꯁꯨ ꯁꯤꯗ ꯂꯥꯛꯑꯂꯣꯏ, ꯈꯪꯉꯕ?" ꯉꯥꯟꯕ ꯑꯃꯨꯛꯁꯨ ꯃꯃꯤꯠ ꯂꯥꯎꯊꯣꯛꯑꯒ, "ꯀꯩꯒꯤ?" ꯇꯥꯏꯕꯪꯗꯤ ꯄꯦꯈ꯭ꯔꯦ꯫ ꯃꯄꯥꯒ ꯂꯩꯔꯣꯏ ꯍꯥꯏꯕ ꯋꯥꯁꯤꯗ ꯃꯄꯨꯛꯅꯤꯡ ꯅꯨꯡꯁꯤꯗꯨꯅ ꯃꯄꯤ ꯅꯥꯟꯊꯔꯛꯈ꯭ꯔꯦ꯫ "ꯋꯥ ꯌꯥꯝ ꯍꯪꯗꯣꯏ ꯑꯣꯏꯔꯒꯅ ꯑꯃꯨꯛꯀ ꯍꯦꯟꯅ ꯎꯅꯍꯜꯂꯣꯏ꯫" ꯍꯥꯏꯔꯛꯄꯗꯨꯗ ꯑꯉꯥꯡ ꯑꯅꯤꯃꯛ ꯄꯥꯈꯠꯈ꯭ꯔꯦ꯫ ꯉꯥꯟꯕꯅ ꯌꯥꯔꯣꯏ ꯍꯥꯏꯅ ꯂꯣꯡꯈ꯭ꯔꯥꯛ ꯂꯣꯡꯉꯒ ꯀꯞꯈꯤ꯫ ꯇꯥꯏꯕꯪꯁꯨ ꯃꯄꯨꯛꯅꯤꯡ ꯏꯅꯨꯡ ꯅꯨꯡꯁꯤꯅ ꯀꯞꯈꯠꯂꯛꯏ꯫ ꯉꯥꯟꯕꯗꯤ ꯀꯞꯅ ꯀꯞꯅ ꯋꯥ ꯉꯥꯡꯉꯤ꯫ "ꯌꯥꯔꯣꯏ, ꯄꯥꯕꯨꯡ ꯊꯨꯅ ꯀꯧ꯫ ꯏꯃꯥ ꯐꯠꯇꯕꯤ, ꯅꯪꯗꯤ ꯐꯠꯇꯦ꯫ ꯑꯩꯗꯤ ꯄꯥꯕꯨꯡ ꯅꯨꯡꯁꯤ, ꯅꯪꯒꯤ ꯅꯥꯛꯇ ꯁꯨꯡꯆꯥ ꯂꯩꯅꯤꯡꯗꯦ꯫ ꯄꯥꯕꯨꯡ ꯊꯨꯅ ꯅꯥꯎ ꯍꯥꯏꯌꯨ꯫ ꯅꯥꯎꯕ ꯍꯣꯏꯒꯤ ꯃꯄꯥꯗꯤ ꯌꯨꯝꯗ ꯅꯨꯡꯇꯤꯖꯥꯒꯤ ꯂꯩ꯫ ꯑꯩꯈꯣꯏ ꯄꯥꯕꯨꯡꯅ ꯁꯨꯡꯅꯥꯛ ꯅꯥꯛꯇꯦ꯫ ꯌꯥꯔꯣꯏ, ꯑꯩꯗꯤ ꯌꯥꯔꯣꯏ꯫" ꯇꯥꯝꯅ ꯍꯟꯗꯛꯁꯨ ꯈꯣꯏꯁꯥꯎꯅꯃꯟꯕꯅ ꯑꯉꯥꯡ ꯑꯅꯤꯗ ꯂꯥꯎꯍꯜꯂꯤ꯫ "ꯅꯕꯥꯅꯤ ꯑꯩꯅ ꯋꯥꯅ ꯌꯣꯛꯂꯛꯏꯅꯤ ꯈꯪꯉꯕ? ꯅꯄꯥ, ꯅꯄꯥ, ꯅꯄꯥ ꯀꯌꯥꯝ ꯅꯨꯡꯁꯤꯒꯦ? ꯅꯕꯣꯛꯇꯨꯅ ꯅꯣꯏ ꯅꯨꯡꯁꯤꯕꯤꯅꯤ ꯈꯜꯂꯤꯔꯣ, ꯍꯥ? ꯅꯣꯏꯅ ꯀꯩ ꯈꯪꯒꯦ? ꯂꯝ ꯌꯥꯝ ꯍꯦꯟꯕ꯭ꯔꯣ? ꯐꯠꯇꯕ ꯃꯌꯥꯝ ꯃꯔꯛꯇꯨꯗ ꯀꯌꯥꯝ ꯌꯥꯝ ꯂꯩꯅꯤꯡꯒꯦꯕ, ꯍꯥ?" ꯑꯉꯥꯡ ꯑꯅꯤꯗꯨꯗ ꯍꯥꯏꯔꯤꯕ ꯋꯥꯗꯣ ꯂꯧꯁꯤꯟꯕ ꯍꯩꯔꯝꯒꯅꯤ ꯍꯩꯔꯝꯂꯣꯏ ꯈꯪꯉꯨꯗ ꯁꯥꯎꯅꯤꯡꯕ ꯇꯥꯟꯖꯥ ꯊꯣꯛꯂꯗꯨꯅ ꯇꯥꯝꯅꯥꯁꯨ ꯆꯩꯈ꯭ꯔꯦ꯫ ꯑꯗꯨꯗꯒꯤꯗꯤ ꯍꯦꯟꯅ ꯑꯅꯤꯃꯛ ꯀꯞꯄꯒ ꯂꯩꯈꯤ꯫ ꯐꯅ ꯀꯨꯏꯅ ꯀꯞꯄꯗꯣ ꯁꯨꯛꯊꯦꯝ ꯊꯦꯝꯗꯅ ꯀꯞꯍꯜꯂꯤ꯫ ꯈꯟꯊꯔꯛꯄꯗ ꯃꯥꯁꯨ ꯃꯄꯤ ꯏꯔꯥꯗꯤ ꯆꯦꯜꯂꯛꯏ꯫ ꯃꯔꯥꯏꯕꯛ ꯊꯤꯕꯁꯨ ꯃꯥꯅ ꯊꯤꯍꯟꯕꯅꯤ꯫ ꯇꯥꯏꯕꯪꯁꯤꯗ ꯃꯈꯣꯏꯕꯨ ꯈꯣꯡꯗꯥꯍꯜꯂꯛꯇꯨꯅ ꯑꯗꯨꯒ ꯑꯃꯨꯛꯁꯨ ꯆꯩꯕꯤꯔꯦ꯫ ꯃꯆꯥ ꯑꯅꯤꯒꯤ ꯀꯔꯤ ꯃꯔꯥꯜꯕꯨ ꯂꯩꯔꯤꯕ ꯍꯥꯏꯅ ꯊꯃꯣꯏ ꯂꯥꯏꯃꯟ ꯀꯥꯡꯉꯤ꯫ ꯁꯥꯎꯔꯝꯕ ꯈꯣꯟꯖꯦꯜ ꯇꯞꯊꯔꯛꯂꯒ ꯉꯥꯟꯕꯕꯨ ꯍꯥꯟꯅ ꯆꯤꯡꯈꯠꯅꯕ ꯍꯣꯠꯅꯩ꯫ "ꯍꯧꯒꯠꯂꯣ ꯉꯥꯟꯕ, ꯃꯃꯥ ꯋꯥ ꯍꯥꯏꯒꯦꯁꯦ꯫" "ꯌꯥꯔꯣꯏ, ꯄꯥꯕꯨꯡ ꯀꯧ, ꯑꯩ ꯄꯥꯕꯨꯡ ꯎꯅꯤꯡꯉꯤ꯫ ꯑꯩꯗꯤ ꯄꯥꯕꯨꯡ ꯄꯤꯌꯨ ꯏꯃꯥ, ꯑꯩ ꯄꯥꯕꯨꯡ ꯃꯤꯉꯣꯟꯗ ꯄꯤꯊꯣꯛꯄ ꯌꯥꯔꯣꯏ, ꯄꯥꯕꯨꯡ ꯂꯥꯛꯑꯣ ꯍꯥꯏꯌꯨ꯫" ꯇꯥꯏꯕꯪꯗ ꯑꯃꯨꯛ ꯑꯣꯟꯁꯤꯜꯂꯛꯂꯒ, "ꯏꯃꯥ ꯋꯥ ꯍꯥꯏꯒꯦꯁꯦ꯫ ꯇꯥꯏꯕꯪ ꯁꯦ, ꯃꯔꯝ ꯃꯣꯛꯄꯅꯤ, ꯀꯞꯄ ꯂꯦꯞꯄꯣꯁꯦ꯫" ꯑꯗꯨꯕꯨ ꯌꯥꯈꯤꯗ꯭ꯔꯦ ꯇꯥꯏꯕꯪꯁꯨ, ꯃꯃꯥꯗ ꯃꯄꯤꯅ ꯄꯨꯡꯆꯣꯠ ꯆꯣꯠꯅ ꯌꯦꯡꯂꯒ, "ꯄꯥꯕꯨꯡ ꯅꯨꯡꯁꯤ ꯃꯃꯥ, ꯄꯥꯕꯨꯡ ꯅꯨꯡꯁꯤ, ꯄꯥꯕꯨꯡꯒ ꯃꯃꯥꯒ ꯂꯩꯁꯤ꯫" ꯊꯦꯝꯕ ꯉꯥꯡꯕ ꯁꯛꯄ ꯑꯃꯠꯇ ꯇꯥꯗ ꯃꯈꯣꯏ ꯑꯅꯤ ꯆꯪꯅ ꯄꯥꯏꯁꯤꯜꯂꯛꯇꯨꯅ ꯀꯞꯄꯛꯄꯗꯨꯗꯗꯤ ꯇꯥꯟꯅꯥꯁꯨ ꯇꯧꯐꯝ ꯈꯪꯗ꯭ꯔꯦ꯫ ꯃꯥꯁꯨ ꯌꯥꯎꯅ ꯀꯞꯄꯒꯤ ꯐꯤꯕꯝ ꯑꯃꯗ ꯂꯥꯛꯂꯦ꯫ ꯇꯧꯐꯝ ꯈꯪꯗ ꯈꯥꯡꯕ ꯉꯝꯗ꯭ꯔꯗꯨꯅ ꯐꯤꯔꯦꯞꯄꯗ ꯐꯣꯟ ꯇꯧꯔꯒ ꯀꯞꯂꯤ ꯀꯞꯂꯤ, "ꯑꯉꯥꯡ ꯑꯅꯤꯁꯦ ꯊꯦꯝꯕ ꯌꯥꯗ꯭ꯔꯦ꯫ ꯅꯪ ꯑꯝꯇ ꯈꯔ ꯊꯨꯅ ꯂꯥꯛꯄ ꯌꯥꯒꯗ꯭ꯔꯣ? ꯑꯩ ꯇꯧꯐꯝ ꯈꯪꯗ꯭ꯔꯦ꯫" ꯐꯤꯔꯦꯞꯄ ꯌꯥꯝ ꯊꯨꯅ, "ꯑꯩ ꯂꯥꯛꯀꯦ, ꯑꯩ ꯊꯨꯅ ꯂꯥꯛꯀꯦ, ꯑꯩ ꯌꯧꯔꯛꯑꯒꯦ" ꯍꯥꯏꯔꯒ ꯌꯥꯝ ꯊꯨꯅ ꯒꯥꯔꯤ ꯊꯧꯗꯣꯛꯇꯨꯅ ꯂꯥꯛꯏ꯫ ꯍꯦꯟꯅ ꯄꯥꯈꯠꯈꯤꯕꯁꯨ ꯅꯥꯀꯣꯡ ꯑꯅꯤꯗ ꯑꯉꯥꯡ ꯑꯅꯤꯅ ꯊꯃꯣꯏ ꯁꯣꯛꯅ ꯇꯦꯡꯊꯥꯕꯒꯤ ꯈꯣꯟꯖꯦꯜ ꯑꯗꯨꯅꯅꯤ꯫ ꯑꯉꯥꯡ ꯑꯅꯤꯅ ꯀꯞꯄꯛꯄꯗ ꯇꯧꯐꯝ ꯈꯪꯗ ꯃꯃꯥꯒꯤ ꯑꯅꯤꯛꯄ ꯈꯣꯟꯖꯦꯜꯅ ꯃꯤꯄꯥꯏꯍꯟꯈꯤꯕꯅꯤ꯫ ꯀꯥꯔ ꯑꯗꯨꯅ ꯇꯥꯝꯅꯥꯒꯤ ꯃꯅꯥꯛ ꯇꯝꯅ ꯊꯧꯗꯔꯛꯈꯤꯕ ꯁ꯭ꯄꯤꯗꯇꯨ ꯀꯥ ꯍꯦꯟꯅ ꯀꯟꯃꯟꯈ꯭ꯔꯦ꯫ ꯃꯆꯥꯒꯤ ꯃꯅꯥꯛꯇꯕꯨ ꯌꯧꯔꯕꯗꯤ ꯈꯟꯅ ꯒꯦꯠꯇ ꯐꯩꯔꯦꯡ ꯇꯨꯔꯦꯡ ꯈꯥꯝꯖꯤꯜꯂꯝꯗꯨꯅ ꯌꯨꯝ ꯃꯅꯨꯡꯗ ꯄꯥꯏꯁꯤꯜꯂꯛꯏ꯫ ꯃꯄꯥꯅ ꯊꯣꯡ ꯍꯥꯡꯉꯒ, "ꯃꯆꯥꯊꯣꯏ!" ꯍꯥꯏꯅ ꯀꯧꯔꯒ ꯆꯪꯉꯛꯄꯗ ꯑꯉꯥꯡ ꯑꯅꯤꯃꯛ ꯐꯨꯛ ꯍꯧꯒꯠꯇꯨꯅ ꯆꯦꯟꯁꯤꯟꯈꯤ꯫ ꯃꯄꯥꯒꯤ ꯐꯥꯏꯒꯟꯗ ꯆꯦꯠꯅ ꯀꯣꯟꯁꯤꯜꯂꯤ꯫ ꯃꯆꯥ ꯑꯣꯏꯕ ꯈꯨꯗꯤꯡꯃꯛꯅ ꯃꯃꯥꯁꯨ ꯃꯄꯥꯁꯨ ꯑꯅꯤꯃꯛ ꯂꯥꯞꯅ ꯂꯩꯕ ꯄꯥꯝꯗꯦ꯫ ꯃꯄꯥꯈꯛ ꯂꯩꯔꯕꯁꯨ ꯃꯃꯥꯒꯤ ꯃꯤꯅꯨꯡꯁꯤ ꯈꯧꯔꯥꯡꯉꯤ꯫ ꯃꯃꯥꯒ ꯂꯩꯔꯕꯁꯨ ꯃꯄꯥ ꯎꯅꯤꯡꯕꯅ ꯉꯥꯎꯏ꯫ ꯃꯃꯥ ꯃꯄꯥ ꯑꯅꯤꯅ ꯍꯔꯥꯎ ꯍꯔꯥꯎ ꯃꯆꯥꯁꯤꯡꯕꯨ ꯆꯦꯠꯅ ꯀꯣꯟꯁꯤꯟꯕꯤꯔꯒ ꯇꯨꯃꯤꯟꯅꯕ, ꯂꯛꯅꯗꯨꯅ ꯅꯣꯛꯈꯦꯕ, ꯅꯨꯡꯁꯤ ꯆꯥꯟꯅꯅ ꯐꯝꯃꯤꯟꯅꯕ, ꯆꯠꯃꯤꯟꯅꯕ, ꯆꯥꯃꯤꯟꯅꯕ ꯄꯨꯝꯅꯃꯛ ꯄꯥꯝꯃꯤ꯫ ꯑꯅꯤꯃꯛ ꯃꯄꯥꯅ ꯄꯨꯂꯞꯅ ꯄꯝꯈꯠꯂꯒ, "ꯀꯔꯤꯒꯤ ꯀꯞꯄꯤꯅꯣ?" ꯉꯥꯟꯕ ꯇꯥꯏꯕꯪ ꯑꯅꯤꯅ ꯃꯄꯥꯒꯤ ꯃꯈꯧꯔꯤꯗ ꯆꯦꯠꯅ ꯀꯣꯜꯂꯤ꯫ ꯆꯠꯈꯤꯕ ꯌꯥꯔꯣꯏ ꯍꯥꯏꯕꯒꯤ ꯃꯑꯣꯡꯅꯤ꯫ ꯄꯥꯈꯠꯄꯒꯤ ꯑꯉꯥꯡ ꯑꯅꯤꯃꯛꯀꯤ ꯃꯤꯍꯨꯜꯅ ꯐꯤꯔꯦꯞꯄꯒꯤ ꯍꯛꯆꯥꯡꯗ ꯐꯥꯎꯈꯤꯕ ꯁꯣꯜꯂꯕ, ꯅꯧꯊꯔꯕ ꯏꯍꯨꯜ ꯑꯃꯅ ꯃꯁꯥ ꯁꯣꯟꯊꯔꯛꯈꯤ꯫ ꯉꯥꯟꯕ ꯍꯤꯛ ꯍꯤꯛ ꯆꯤꯡꯈꯠꯇꯨꯅ, "ꯇꯥꯃꯣ, ꯅꯪ ꯆꯠꯈꯤꯕ ꯌꯥꯔꯣꯏ꯫" ꯐꯤꯔꯦꯞꯄ ꯅꯨꯡꯁꯤꯅ ꯅꯣꯛꯐꯦꯠ ꯇꯧꯔꯒ, "ꯄꯥꯕꯨꯡ ꯀꯩꯁꯨ ꯆꯠꯂꯣꯏ, ꯃꯆꯥꯊꯣꯏ꯫" ꯇꯥꯏꯕꯪꯅ, "ꯃꯃꯥꯅ ꯄꯥꯕꯨꯡꯒꯤ ꯅꯥꯛꯇ ꯂꯩꯌꯣꯏ, ꯇꯣꯏꯅ ꯂꯥꯛꯑꯣꯏ ꯍꯥꯏ꯫" ꯐꯤꯔꯦꯞꯄ ꯑꯗꯨꯛ ꯀꯟꯕ ꯋꯥꯍꯩꯗꯣ ꯃꯃꯥꯅ ꯑꯉꯥꯡ ꯑꯅꯤꯗ ꯍꯥꯏꯔꯝꯃꯤ ꯇꯥꯕꯗ ꯅꯨꯡꯉꯥꯏꯈꯤꯗꯦ꯫ ꯄꯤꯁꯨꯝ ꯁꯨꯛꯇꯨꯅ ꯃꯃꯥꯗ ꯌꯦꯡꯈꯤ꯫ ꯇꯥꯝꯅꯥꯁꯨ ꯃꯔꯥꯜ ꯂꯩꯔꯗꯨꯅ ꯍꯪꯒꯠꯂꯒ ꯌꯦꯡꯕ ꯐꯥꯎ ꯉꯝꯈꯤꯗꯦ꯫ ꯃꯥꯁꯨ ꯃꯃꯥꯏ ꯃꯃꯤꯠ ꯏꯂꯪ ꯂꯪꯈꯠꯅ ꯇꯨꯃꯤꯟꯅ ꯂꯩꯈꯤ꯫ ꯁꯅꯥꯌꯥꯏ ꯃꯥꯁꯨ ꯃꯀꯣꯛ ꯄꯥꯏꯔꯒ ꯐꯝꯊꯔꯤ꯫ ꯉꯁꯤ ꯐꯤꯔꯦꯞꯄꯅ ꯍꯥꯏꯔꯝꯕ ꯋꯥ ꯃꯌꯥꯝꯗꯨꯃꯛꯅꯤ꯫ ꯃꯪꯂ ꯇꯥꯏꯕꯪꯂ ꯍꯥꯏꯅ ꯃꯤꯍꯨꯜ ꯇꯤꯡ ꯇꯤꯡ ꯆꯣꯡꯅ ꯃꯁꯥ ꯃꯇꯣꯝꯇ ꯂꯥꯏꯀꯠꯅꯔꯦ꯫ ꯃꯆꯥꯒꯤ ꯅꯨꯡꯁꯤꯕ ꯋꯥꯍꯩꯅ ꯍꯧꯈꯤꯕ ꯋꯥꯔꯛꯄ ꯈꯨꯗꯤꯡꯃꯛꯀꯤ ꯄ꯭ꯔꯦꯝ ꯁꯨꯡꯍꯜꯂꯝꯂꯦ꯫ ꯄ꯭ꯔꯥꯏꯚꯦꯠꯀꯤ ꯊꯕꯛꯅꯤ ꯃꯇꯝꯗꯨꯗ ꯃꯥꯅ ꯇꯧꯈꯤꯕ꯫ ꯂꯥꯏꯕꯛꯅ ꯊꯤꯔꯁꯨ ꯃꯄꯨꯔꯣꯏꯕꯅ ꯉꯟꯅ ꯍꯨꯟꯗꯣꯛꯂꯝꯂꯦ꯫ ꯃꯇꯝꯗꯨꯗ ꯀꯨꯟꯖꯣꯅ ꯐꯩꯒꯥꯛ ꯐꯩꯅ ꯌꯦꯡꯁꯤꯜꯂꯕꯁꯨ ꯃꯥꯅ ꯀꯨꯟꯖꯣꯗ ꯁꯤꯃ ꯋꯥꯠꯂꯦ ꯍꯥꯏꯅ ꯍꯥꯏꯕꯁꯨ ꯍꯪꯒꯣꯏꯈꯤꯕꯅꯤ꯫ ꯃꯄꯥꯝꯗ ꯂꯥꯛꯑꯣ ꯂꯩꯔꯁꯤ ꯍꯥꯏꯕꯗꯨꯗꯁꯨ ꯃꯄꯨꯔꯣꯏꯕ ꯅꯨꯡꯁꯤꯕꯅ ꯃꯄꯥꯝꯗ ꯍꯜꯂꯒ ꯂꯩꯈꯤꯕꯗ ꯃꯥꯒꯤ ꯇꯨꯡꯒꯤ ꯄꯨꯟꯁꯤꯒꯤ ꯈꯜꯂꯒ ꯑꯍꯣꯡꯕ ꯄꯨꯟꯁꯤ ꯑꯃ ꯑꯣꯏꯍꯟꯕꯤꯈꯤꯅꯤ ꯀꯤꯈꯤ꯫ ꯃꯁꯤꯅ ꯁꯤꯈꯥꯡ ꯈꯥꯡꯗꯨꯅ ꯃꯄꯨꯔꯣꯏꯕꯅ ꯊꯝꯂꯝꯕ ꯌꯨꯝꯁꯤꯗ ꯃꯥꯒꯤ ꯁꯃꯤꯜ ꯌꯦꯡꯅ ꯌꯦꯡꯅ ꯄꯣꯊꯥꯗꯨꯅ ꯂꯦꯜꯂꯛꯈꯤꯕꯅꯤ꯫ ꯉꯁꯤꯅ ꯑꯃꯨꯛ ꯇꯥꯝꯅꯥꯅ ꯃꯄꯨꯔꯣꯏꯕ ꯌꯥꯎꯗꯅ ꯃꯁꯨ ꯑꯅꯤ ꯌꯣꯛꯂꯝꯂꯦ ꯇꯥꯕꯗ ꯊꯃꯣꯏ ꯁꯣꯛꯏ꯫ ꯃꯥꯒꯤ ꯍꯧꯈꯤꯕ ꯃꯩꯁꯥ ꯅꯧꯍꯧꯅꯅ ꯃꯁꯥꯗ ꯑꯣꯝꯁꯤꯜꯂꯛꯂꯦ꯫ ꯅꯨꯄꯤ ꯑꯃ ꯑꯣꯏꯅ, ꯃꯃꯥ ꯑꯃ ꯑꯣꯏꯅ, ꯃꯄꯥ ꯌꯥꯎꯗꯅ ꯐꯤꯔꯦꯞꯄ ꯌꯣꯛꯂꯛꯄꯗ ꯊꯦꯡꯅꯔꯛꯄ ꯑꯋꯥꯕꯅ ꯃꯄꯤ ꯇꯥꯅ ꯀꯞꯄꯤ꯫ ꯃꯁꯤꯗꯒꯤ ꯁꯔꯨꯛ ꯇꯪꯈꯥꯏ ꯍꯦꯟꯅ ꯇꯥꯝꯅꯥꯅ ꯋꯥꯔꯝꯒꯅꯤ ꯈꯜꯂꯨꯕꯗ ꯅꯤꯡꯉꯝꯗꯕꯅ ꯄꯤꯛ ꯊꯜꯂꯤ꯫ ꯑꯃꯨꯛꯁꯨ ꯅꯤꯡꯁꯤꯡꯂꯛꯇꯨꯅ ꯍꯣꯕꯦ ꯍꯣꯕꯦ ꯐꯤꯔꯦꯞꯄꯗ ꯐꯣꯟ ꯇꯧꯏ꯫ "ꯀꯩꯗꯧꯕ ꯌꯥꯎꯔꯝꯃꯦ?" "ꯏꯃꯥ, ꯑꯉꯥꯡ ꯑꯅꯤ ꯅꯤꯡꯉꯥꯏ ꯇꯧꯔꯛꯄꯗ ꯊꯦꯝꯕ ꯌꯥꯗꯕꯒꯤꯅꯤ꯫" "ꯃꯁꯥꯒ ꯉꯝꯗ꯭ꯔꯕ ꯖꯥꯠꯂꯣ? ꯏꯟꯊꯤꯅ ꯌꯦꯡꯉꯨꯅꯦ꯫" ꯐꯤꯔꯦꯞꯄ ꯃꯃꯥꯒꯤ ꯋꯥꯖꯕ ꯋꯥꯍꯩꯗꯨꯗ ꯃꯣꯃꯣꯟ ꯇꯧꯈꯤ꯫ "ꯀꯩꯁꯨ ꯇꯧꯗꯦꯗ ꯏꯃꯥ, ꯑꯩ ꯌꯨꯝꯗ ꯍꯜꯂꯒ ꯋꯥꯔꯤ ꯐꯖꯅ ꯁꯥꯟꯅꯔꯁꯤ꯫" ꯁꯅꯥꯌꯥꯏ ꯇꯞꯅ, "ꯁꯤꯗ ꯄꯨꯕꯤꯔꯛꯄ ꯌꯥꯔꯣꯏꯗ꯭ꯔꯣ?" "ꯅꯨꯡꯉꯥꯏꯔꯣꯏ ꯏꯃꯥ, ꯏꯃꯥ ꯄꯣꯊꯥꯕꯤꯔꯝꯃꯣ, ꯑꯩꯁꯨ ꯍꯜꯂꯛꯅꯕ ꯇꯧꯔꯒꯦ꯫ ꯇꯞꯅ ꯏꯪꯅ ꯂꯥꯛꯑꯣ꯫" ꯑꯁꯤ ꯍꯥꯏꯗꯨꯅ ꯁꯅꯥꯌꯥꯏ ꯐꯣꯟꯗꯤ ꯊꯝꯂꯦ꯫ ꯑꯗꯨꯕꯨ ꯃꯁꯨ ꯑꯅꯤꯃꯛ ꯎꯅꯤꯡꯕꯅ ꯂꯩꯇꯥꯗꯕ ꯍꯦꯜꯂꯛꯏ꯫ ꯏꯆꯤꯛ ꯆꯤꯛꯂꯕ ꯌꯨꯝꯁꯦ ꯃꯈꯥ ꯇꯥꯅ ꯆꯤꯛꯇꯨꯅ ꯂꯩꯈꯤꯗ꯭ꯔꯥ ꯍꯥꯏꯅ ꯄꯥꯈꯠꯂꯨꯕ ꯄꯨꯝꯅꯃꯛ ꯃꯁꯨ ꯑꯅꯤꯒꯤ ꯋꯥꯔꯤ ꯇꯥꯔꯛꯄꯗ ꯍꯔꯥꯎꯕꯅ ꯃꯄꯤ ꯁꯤꯟꯊꯩ꯫ ꯇꯨꯝꯕꯒꯤ ꯃꯍꯨꯠꯇ ꯁꯨꯃꯥꯡꯗ ꯑꯃꯨꯛ ꯊꯣꯛꯂꯛ, ꯀꯥꯗ ꯑꯃꯨꯛ ꯆꯪ, ꯇꯦꯔꯦꯁ ꯃꯊꯛꯇ ꯑꯃꯨꯛ ꯀꯥꯈꯠ ꯇꯧꯏ꯫ ꯑꯗꯨꯗꯒꯤ ꯑꯃꯨꯛ ꯊꯣꯔꯛꯂꯒ ꯃꯆꯥꯅꯨꯄꯥꯒꯤ ꯀꯥꯗ ꯍꯟꯖꯤꯟꯗꯨꯅ ꯆꯪꯉꯛꯏ꯫ ꯁꯦꯝꯒꯠ ꯁꯥꯒꯠꯂꯕ ꯃꯆꯥꯒꯤ ꯀꯥꯗꯨꯗ ꯀꯣꯏꯂꯩ ꯂꯩꯗꯨꯅ ꯌꯦꯡꯉꯤ꯫ ꯀꯔꯤꯕꯨ ꯈꯜꯂꯛꯏꯕ? ꯈꯜꯂꯤ ꯀꯔꯤꯅꯣ ꯑꯃꯗꯤ꯫ ꯃꯃꯧ ꯃꯁꯨ ꯑꯅꯤ ꯂꯥꯛꯂꯒ ꯀꯥ ꯑꯁꯦ ꯄꯤꯛꯀꯗ꯭ꯔꯥ? ꯑꯅꯧꯕ ꯀꯥ ꯑꯃ ꯃꯊꯛꯇ ꯍꯩꯒꯠꯀꯗ꯭ꯔꯥ? ꯃꯁꯨ ꯑꯅꯤꯒꯤ ꯕꯦꯗꯅ ꯀꯗꯥꯏꯗ ꯊꯥꯕ? ꯑꯁꯤꯅꯆꯤꯡꯕꯅꯤ꯫ ꯑꯃꯨꯛ ꯊꯣꯔꯛꯄꯗ ꯒꯥꯔꯤ ꯊꯧꯖꯤꯜꯂꯛꯄꯒꯤ ꯃꯈꯣꯜ ꯇꯥꯔꯛꯏ꯫ ꯍꯥꯊꯨ ꯍꯥꯊꯨ ꯆꯦꯟꯊꯣꯔꯛꯏ꯫ ꯐꯤꯔꯦꯞꯄꯅ ꯒꯔꯥꯖꯇ ꯀꯥꯔ ꯊꯧꯖꯤꯟꯈꯤꯕ ꯉꯥꯏ꯫ ꯊꯧꯖꯤꯜꯂꯝꯂꯒ ꯃꯥꯡꯒꯣꯜꯗ ꯀꯥꯈꯠꯂꯛꯄꯒ ꯍꯪꯉꯤ, "ꯀꯩꯗꯧꯋꯦ ꯍꯥꯏꯕꯅꯣ ꯐꯤꯔꯦꯞꯄ?" ꯐꯤꯔꯦꯞꯄ ꯍꯔꯥꯎꯕꯒꯤ ꯈꯣꯟꯖꯦꯜꯗ ꯃꯣꯃꯣꯟ ꯇꯧꯔꯒ ꯇꯝꯃꯤ, "ꯄꯥꯕꯨꯡ ꯎꯅꯤꯡꯉꯦꯅ ꯃꯃꯥꯗꯨ ꯅꯤꯡꯉꯥꯏ ꯇꯧꯕ ꯑꯣꯏꯔꯝꯃꯤ ꯏꯃꯥ꯫" ꯁꯅꯥꯌꯥꯏ ꯃꯁꯛ ꯎꯗ꯭ꯔꯤꯕ ꯃꯁꯨ ꯑꯅꯤꯗꯣ ꯅꯨꯡꯁꯤꯕꯒꯤ ꯅꯣꯛꯐꯦꯠ ꯇꯧꯖꯩ꯫ ꯐꯤꯔꯦꯞꯄꯁꯨ ꯅꯣꯛꯅ ꯅꯣꯛꯅ ꯃꯈꯥ ꯇꯥꯏ꯫ ꯇꯥꯏꯕꯪꯅ ꯑꯩ ꯆꯠꯈꯤꯗ꯭ꯔꯅ ꯄꯥꯈꯠꯅ ꯃꯃꯤꯠ ꯃꯆꯥ ꯑꯅꯤꯗꯨꯅ ꯀꯤꯔꯨꯞ ꯀꯤꯔꯨꯞ ꯌꯦꯡꯉ ꯂꯩꯕꯗꯨꯗ ꯑꯩ ꯆꯠꯄ ꯉꯝꯗꯗꯅ ꯑꯉꯥꯡ ꯑꯅꯤ ꯇꯨꯝꯈꯤꯕ ꯉꯥꯏꯔꯒ ꯊꯣꯔꯛꯏꯅꯤ꯫ ꯏꯁꯨꯒꯤ ꯃꯃꯤꯡꯂꯥ? ꯇꯥꯏꯕꯪꯅ ꯑꯍꯜ, ꯉꯥꯟꯕꯅ ꯑꯇꯣꯝꯕ꯫ ꯇꯥꯏꯕꯪꯅ ꯈꯔ ꯃꯕꯨꯛ ꯃꯔꯥ ꯇꯞꯄꯤ, ꯑꯗꯨꯒ ꯉꯥꯟꯕꯗꯤ ꯃꯈꯣꯡ ꯂꯦꯞꯂꯒ ꯃꯃꯥꯗ ꯑꯣꯟꯁꯤꯜꯂꯛꯇꯨꯅ, "ꯂꯝ ꯍꯦꯜꯂꯦ꯫ ꯑꯩꯅ ꯑꯉꯥꯡ ꯑꯣꯏꯔꯤꯉꯩꯗꯧꯅ ꯂꯥꯒꯤ ꯃꯍꯨꯠ ꯅꯥ ꯑꯣꯏꯅ ꯁꯤꯖꯤꯟꯅꯩ꯫ ꯆꯀ꯭ꯔꯤ ꯀꯜꯂꯤ, ꯅꯤꯡꯉꯥꯏ ꯐꯠꯇꯦ" ꯍꯥꯏꯔꯒ ꯐꯤꯔꯦꯞꯄ ꯃꯈꯨꯠ ꯌꯦꯠꯇꯨ ꯊꯥꯡꯒꯠꯇꯨꯅ ꯈꯨꯕꯤꯒ ꯈꯨꯗꯣꯝꯕꯤꯒꯅ ꯃꯃꯤꯠꯇꯨꯗ ꯀꯟꯅ ꯅꯝꯁꯤꯜꯂꯤ꯫ ꯁꯅꯥꯌꯥꯏꯁꯨ ꯃꯆꯥꯒꯤ ꯃꯇꯧ ꯎꯔꯒ ꯃꯄꯨꯛꯅꯤꯡ ꯅꯨꯡꯁꯤꯅ ꯃꯆꯥ ꯑꯅꯤ ꯅꯨꯡꯁꯤꯕꯅ ꯉꯥꯎꯔꯕ ꯃꯄꯥ ꯑꯗꯨꯗ ꯌꯦꯡꯖꯩ꯫ ꯃꯃꯥꯏ ꯅꯣꯟꯈꯠꯂꯛꯂꯒ ꯅꯥ ꯌꯦꯠ ꯑꯣꯟꯗꯨꯅ ꯃꯥꯏꯊꯣꯡꯗ ꯅꯨꯡꯁꯤꯠ ꯐꯨꯍꯜꯂꯒ ꯃꯈꯥ ꯇꯥꯏ꯫ "ꯏꯃꯥ, ꯑꯉꯥꯡ ꯑꯅꯤꯁꯦ ꯆꯥꯎꯅꯕ ꯌꯣꯛꯂꯛꯄꯗ ꯇꯥꯝꯅꯥꯅ ꯋꯥꯔꯛꯂꯝꯒꯗꯕꯗꯣ ꯈꯟꯕꯗ ꯑꯩ ꯃꯥꯕꯨ ꯍꯦꯟꯅ ꯅꯨꯡꯁꯤꯒꯅꯨ ꯌꯥꯗꯦ꯫ ꯅꯨꯄꯤ ꯍꯥꯛꯇꯛꯇ ꯀꯞꯄ ꯍꯧꯅꯗꯦ ꯍꯥꯏꯔꯁꯨ ꯃꯥꯕꯨ ꯎꯕ ꯈꯨꯗꯤꯡ ꯑꯩ ꯁꯣꯟꯊꯔꯛꯏ, ꯃꯤꯠꯇ ꯄꯤ ꯇꯨꯝꯈꯠꯂꯛꯏ꯫ ꯐꯤꯔꯦꯞꯄ, ꯏꯆꯥ ꯑꯅꯤꯗꯨꯅ ꯃꯄꯣꯛ ꯃꯄꯥ ꯂꯩꯅ ꯂꯩꯅ ꯃꯃꯥꯈꯛ ꯂꯩꯕꯒꯨꯝ ꯎꯈꯤꯕ ꯑꯩ ꯅꯨꯡꯉꯥꯏꯇꯦ꯫ ꯃꯥꯅ ꯑꯩꯉꯣꯟꯗꯒꯤ ꯁꯦꯜ ꯂꯥꯛ ꯂꯥꯛ ꯍꯨꯔꯥꯟꯗꯨꯅ ꯆꯠꯂꯝꯂꯕꯁꯨ ꯑꯩꯗꯤ ꯃꯥꯕꯨ ꯋꯥꯔꯧꯕ ꯉꯝꯂꯝꯂꯣꯏ꯫ ꯏꯃꯥ ꯑꯣꯏꯅ ꯃꯥꯕꯨ ꯅꯨꯡꯁꯤꯕ ꯉꯝꯗ꯭ꯔꯁꯨ ꯏꯃꯥ, ꯑꯩ ꯇꯥꯝꯅꯥꯈꯛ ꯅꯨꯡꯁꯤ꯫ ꯑꯩꯅ ꯃꯨꯛꯇꯨꯅ ꯆꯥꯎꯅ ꯃꯥꯒꯤ ꯂꯦꯞꯇꯨꯅ ꯂꯥꯛꯂꯕꯁꯨ, ꯈꯣꯡꯐꯝ ꯅꯣꯞꯈꯤꯕ ꯃꯤꯀꯨꯞꯇ ꯅꯈꯣꯏ ꯃꯌꯥꯝ ꯆꯪꯗꯨꯅ ꯏꯟꯊꯣꯔꯛꯀꯗ꯭ꯔꯥ ꯍꯥꯏꯅ ꯑꯩ ꯀꯤꯔꯤ ꯍꯧꯖꯤꯛꯁꯨ꯫" ꯁꯅꯥꯌꯥꯏꯁꯨ ꯀꯞꯄꯤ꯫ "ꯐꯤꯔꯦꯞꯄ, ꯑꯩꯈꯣꯏꯅ ꯅꯪꯕꯨ ꯇꯥꯝꯅꯥꯗꯒꯤ ꯆꯤꯡꯊꯣꯛꯅꯕ ꯍꯣꯠꯅꯕꯗꯤꯅꯦ, ꯅꯈꯣꯏ ꯑꯅꯤ ꯀꯥꯏꯅꯍꯟꯅꯤꯡꯕꯒꯤ ꯅꯠꯇꯦ꯫ ꯑꯇꯣꯞꯄꯗ ꯃꯌꯨꯝ ꯄꯥꯜꯂꯨꯔꯦ, ꯑꯉꯥꯡ ꯂꯩꯔꯦ ꯍꯥꯏꯕꯒꯤ ꯁꯤꯟꯈꯤꯕꯅꯤ꯫" ꯃꯄꯤꯗꯣ ꯑꯃꯨꯛ ꯇꯩꯊꯣꯛꯂꯒ, "ꯍꯌꯦꯡꯃꯛ ꯏꯃꯧ ꯂꯧꯔꯨꯁꯤ, ꯌꯨꯝꯁꯤꯗ ꯄꯨꯔꯛꯎ꯫ ꯑꯁꯨꯛ ꯆꯥꯎꯕ ꯌꯨꯝꯁꯦ ꯃꯥꯒꯤꯅꯤ, ꯏꯁꯨ ꯑꯅꯤꯒꯤꯅꯤ꯫ ꯏꯁꯨ ꯑꯅꯤꯗꯣ ꯑꯩꯕꯨ ꯑꯃꯨꯛꯇ ꯎꯍꯜꯂꯨꯅꯦ꯫ ꯑꯩ ꯃꯈꯣꯏꯕꯨ ꯎꯅꯤꯡꯕꯅ ꯉꯥꯎꯔꯦ꯫ ꯃꯈꯣꯏꯒꯤ ꯀꯨꯝꯍꯩ ꯌꯦꯡꯂꯒ ꯏꯃꯥ ꯅꯦ ꯇꯥꯅ ꯍꯤꯡꯂꯒꯦ꯫ ꯏꯁꯨ ꯑꯅꯤꯒꯤ ꯈꯣꯟꯖꯦꯜ ꯏꯃꯥꯕꯨ ꯇꯥꯍꯜꯂꯣ꯫ ꯌꯨꯝꯁꯤꯗ ꯏꯁꯨꯁꯤꯡꯒꯤ ꯈꯣꯟꯖꯦꯜ ꯂꯥꯡꯕꯒꯤ, ꯂꯝ ꯍꯦꯟꯕꯒꯤ ꯁꯃꯤꯜ ꯄꯨꯝꯅꯃꯛꯅ ꯅꯤꯟꯗꯨꯅ ꯑꯩꯕꯨ ꯄꯣꯊꯥꯍꯜꯂꯨꯅꯦ, ꯏꯃꯥꯒꯤ ꯏꯕꯨꯡꯉꯣ꯫" ꯐꯤꯔꯦꯞꯄ ꯃꯃꯥꯒꯤ ꯋꯥꯍꯩꯗꯨꯗ ꯃꯥꯏꯊꯣꯡ ꯃꯛꯁꯤꯜꯂꯛꯏ꯫ ꯁꯣꯟꯊꯥꯡꯅꯅ, "ꯏꯃꯥ, ꯌꯨꯝꯁꯤꯗ ꯂꯥꯛꯑꯣ ꯍꯥꯏꯕ ꯇꯥꯝꯅꯥꯅ ꯌꯥꯗ꯭ꯔꯦ꯫" ꯍꯥꯏꯔꯛꯄꯗꯨꯗ ꯁꯅꯥꯌꯥꯏꯗꯤ ꯄꯥꯈꯠꯄ ꯉꯛꯄꯗ ꯂꯣꯏꯈ꯭ꯔꯦ꯫ ꯊꯥꯖꯔꯨꯗꯦ ꯇꯥꯝꯅꯥꯅ ꯌꯨꯝꯗ ꯂꯥꯛꯅꯤꯡꯉꯣꯏ ꯍꯥꯏꯕ ꯋꯥꯈꯜ ꯑꯗꯨꯃꯗꯤ꯫ ꯍꯔꯥꯎ ꯍꯔꯥꯎ ꯐꯤꯔꯦꯞꯄꯅ ꯄꯨꯁꯤꯜꯂꯛꯄꯗ ꯏꯟꯅꯔꯛꯅꯕ ꯉꯥꯎꯗꯨꯅ ꯂꯩꯔꯝꯒꯅꯤ ꯍꯥꯏꯅ ꯈꯜꯂꯨꯕꯅꯤ꯫ ꯐꯤꯔꯦꯞꯄ ꯃꯈꯥ ꯇꯥꯔꯛꯏ, "ꯀꯌꯥꯔꯛ ꯌꯨꯝꯗ ꯆꯠꯅꯕ ꯍꯥꯏꯔꯕꯅꯤ, ꯃꯥꯅ ꯌꯥꯕ ꯀꯧꯕ ꯂꯩꯇꯦ꯫ ꯏꯆꯥ ꯑꯅꯤꯒꯤ ꯃꯔꯤ ꯊꯥꯗꯠꯄꯒꯤ ꯋꯥꯗꯤ ꯍꯥꯏꯗꯦ꯫ ꯑꯗꯨꯕꯨ ꯌꯨꯝꯁꯤꯗ ꯆꯪꯉꯒ ꯃꯥ ꯂꯩꯔꯣꯏ ꯍꯥꯏꯅ ꯁꯤꯈꯥꯡ ꯈꯥꯡꯉꯤ꯫ ꯍꯧꯖꯤꯛ ꯑꯉꯥꯡ ꯑꯅꯤꯒꯤꯅꯤ ꯍꯥꯏꯔꯒ ꯅꯝ ꯍꯥꯗꯨꯅ ꯃꯁꯥꯅ ꯌꯥꯅꯤꯡꯗꯕ ꯃꯐꯝꯗ ꯑꯩꯅ ꯃꯥꯕꯨ ꯆꯤꯡꯁꯤꯟꯕꯗꯤ ꯑꯩ ꯇꯧꯔꯣꯏ꯫ ꯋꯥꯔꯧꯕ ꯀꯌꯥ ꯂꯩꯕꯒꯤ ꯌꯥꯗꯕ ꯑꯣꯏꯔꯝꯕꯁꯨ ꯌꯥꯏ꯫ ꯑꯩ ꯇꯞꯅ ꯃꯥꯕꯨ ꯊꯦꯝꯒꯦ꯫ ꯑꯗꯨ ꯐꯥꯎꯕꯗꯤ ꯏꯃꯥꯍꯣꯏꯁꯨ ꯅꯁꯨ ꯎꯅꯤꯡꯉꯤ ꯍꯥꯏꯅ ꯇꯥꯝꯅꯥꯅ ꯄꯥꯈꯠꯀꯗꯕ ꯊꯧꯑꯣꯡ ꯑꯃꯠꯇ ꯇꯧꯕꯤꯒꯅꯨ꯫ ꯄꯨꯡꯁꯤ ꯊꯦꯡꯉꯤ, ꯏꯃꯥꯁꯨ ꯄꯣꯊꯥꯕꯤꯔꯨꯔꯣ꯫" ꯍꯥꯏꯔꯝꯂꯒ ꯐꯤꯔꯦꯞꯄ ꯃꯥꯏꯊꯣꯡ ꯏꯃꯛ ꯃꯛꯁꯤꯟꯅ ꯇꯞꯅ ꯆꯪꯈꯤ꯫ ꯁꯅꯥꯌꯥꯏꯁꯨ ꯃꯆꯥꯒꯤ ꯃꯥꯏꯀꯩ ꯌꯦꯡꯂꯒ ꯂꯦꯞꯍꯧꯏ꯫ ꯃꯆꯥꯒꯤ ꯄꯨꯟꯁꯤꯕꯨ ꯃꯈꯣꯏꯅ ꯂꯩꯈꯥ ꯇꯥꯍꯜꯂꯕ꯭ꯔꯥ ꯍꯥꯏꯅ ꯅꯤꯡꯍꯟꯅꯕ ꯄꯣꯛꯂꯛꯄꯁꯨ ꯍꯧꯔꯦ꯫ ꯐꯃꯨꯡꯗ ꯍꯤꯞꯂ ꯐꯥꯎꯕ ꯍꯤꯞꯅ ꯍꯤꯞꯅ ꯃꯄꯨꯔꯣꯏꯕ ꯄꯥꯟꯗꯝꯕꯨ ꯅꯤꯡꯁꯤꯡ ꯅꯤꯡꯁꯤꯡ ꯀꯞꯄꯤ꯫ "ꯇꯥꯃꯣ, ꯍꯧꯖꯤꯛꯇꯤ ꯅꯪꯅ ꯄꯤꯁꯛ ꯄꯤꯛꯅ ꯍꯨꯟꯗꯣꯛꯂꯝꯕ ꯅꯆꯥꯁꯦ ꯅꯨꯄꯤ ꯑꯉꯥꯡ ꯊꯤꯔꯦ꯫ ꯑꯄꯤꯛꯄ ꯅꯁꯨ ꯑꯅꯤꯃꯁꯨ ꯂꯩꯔꯦ꯫ ꯑꯗꯨꯕꯨ ꯑꯃꯈꯛ ꯌꯥꯎꯖꯕ ꯅꯆꯥꯁꯦ ꯆꯥꯎꯅ ꯂꯨꯍꯣꯡꯕꯁꯨ ꯐꯪꯈꯤꯗ꯭ꯔꯦ꯫ ꯅꯪ ꯑꯩꯕꯨ ꯋꯥꯔꯧꯒꯅꯨꯀꯣ꯫ ꯏꯆꯥꯒꯤ ꯑꯄꯥꯝ ꯄꯥꯝꯗꯇ ꯈꯨꯠ ꯊꯤꯡꯖꯤꯜꯂꯤ ꯍꯥꯏꯅ ꯑꯩꯕꯨ ꯋꯥꯔꯧꯒꯅꯨꯀꯣ꯫" ꯋꯥꯔꯤ ꯃꯌꯥꯝꯗꯨ ꯕꯤꯃꯣꯇꯤꯗ ꯁꯅꯥꯌꯥꯏꯅ ꯂꯤꯔꯔꯦ꯫ ꯕꯤꯃꯣꯇꯤꯗꯤ ꯏꯁ ꯍꯥꯏꯅ ꯃꯀꯣꯛ ꯄꯥꯏꯕꯗꯒꯤ ꯍꯥꯏꯒꯠꯂꯛꯄ ꯀꯧꯕ ꯂꯩꯈꯤꯗ꯭ꯔꯦ꯫ ꯚꯥꯅꯨꯃꯥꯁꯨ "ꯀꯩꯅꯣꯅꯦ ꯍꯥꯏꯁꯤꯕꯣ?" ꯍꯥꯏꯕ ꯋꯥꯍꯩ ꯑꯁꯤꯈꯛ ꯃꯆꯤꯟꯗꯒꯤ ꯊꯣꯔꯛꯏ꯫ ꯃꯈꯣꯏꯅ ꯈꯜꯂꯨꯕ ꯃꯌꯥꯝꯗꯨꯒ ꯇꯥꯏꯑꯣꯟꯅꯗꯨꯅ ꯂꯩꯔꯝꯂꯦ꯫ ꯕꯤꯃꯣꯇꯤ ꯚꯥꯅꯨꯅ ꯇꯥꯝꯅꯥ ꯌꯥꯗꯕꯗꯤ ꯐꯤꯔꯦꯞꯄꯗꯒꯤ ꯆꯦꯟꯈ꯭ꯔꯒ ꯃꯌꯨꯝ ꯄꯥꯟꯈ꯭ꯔꯦ꯫ ꯏꯃꯨꯡꯁꯨ ꯆꯣꯡꯂꯝ ꯆꯥꯗꯅ ꯍꯧꯔꯛꯄꯅꯤꯅ ꯃꯌꯨꯝ ꯄꯥꯜꯂꯒ ꯅꯥꯇꯩ ꯆꯥꯗꯗꯅ ꯍꯜꯂꯛꯂꯦ꯫ ꯍꯜꯂꯛꯂꯕ ꯃꯇꯨꯡ ꯐꯤꯔꯦꯞꯄꯒ ꯊꯦꯡꯅꯔꯒ ꯑꯃꯨꯛ ꯅꯛꯁꯤꯟꯅꯔꯦ ꯍꯥꯏꯅ ꯍꯪꯒꯣꯏꯅ ꯎꯈꯤꯕꯅꯤ꯫ ꯍꯧꯈꯤꯕ ꯇꯥꯝꯅꯥꯒꯤ ꯏꯃꯨꯡ ꯃꯅꯨꯡꯒꯤ ꯄꯨꯟꯁꯤ ꯋꯥꯔꯤꯗ ꯑꯐꯕ ꯊꯧꯗꯣꯛ ꯉꯥꯛꯇ ꯊꯣꯛꯂꯛꯂꯕꯗꯤ ꯀꯥ ꯍꯦꯟꯅ ꯃꯈꯣꯏꯅ ꯐꯠꯇꯅ ꯎꯕꯁꯨ ꯎꯔꯝꯗꯕ ꯌꯥꯕꯅꯤ꯫ ꯀꯨꯟꯖꯣ ꯃꯥꯁꯨ ꯆꯨꯕꯥ ꯃꯦꯠꯇꯨꯅ ꯂꯩꯈ꯭ꯔꯦ꯫ "ꯀꯔꯤꯅꯣ ꯑꯩꯒꯤ ꯏꯃꯨꯡꯗ ꯊꯣꯛꯂꯛꯂꯤꯕ ꯊꯧꯗꯣꯛꯁꯦ? ꯀꯅꯥꯒꯤ ꯃꯔꯥꯜꯅꯣ?" ꯍꯥꯏꯅ ꯃꯥꯏꯊꯣꯡ ꯏꯈꯨꯏ ꯈꯨꯏꯅ ꯀꯣꯛꯇꯅ ꯃꯩꯁꯥ ꯐꯨꯝꯗꯨꯅ ꯃꯤ ꯂꯣꯏꯅꯃꯛ ꯁꯣꯟꯗꯨꯅ ꯂꯩꯔꯤ꯫ ꯚꯥꯅꯨꯁꯨ ꯌꯥꯎꯅ ꯗ꯭ꯔꯣꯌꯤꯡ ꯔꯨꯝꯗ ꯄꯨꯂꯞ ꯐꯝꯂꯒ ꯕꯤꯃꯣꯇꯤꯅ, "ꯏꯆꯦ, ꯑꯩꯈꯣꯏꯅ ꯅꯣꯡꯊꯥꯡ ꯊꯦꯝꯂꯒ ꯊꯅꯝꯕꯗꯣ ꯂꯨꯍꯣꯡꯁꯤ ꯍꯥꯏꯕꯒꯤ ꯊꯥꯖꯕ ꯑꯃꯗꯅꯤ꯫" ꯚꯥꯅꯨꯅ, "ꯉꯥꯟꯕꯤꯗꯣ ꯄꯨꯔꯥ ꯍꯤꯡꯆꯥꯕꯤꯗꯧꯅ ꯁꯥꯏꯒꯠꯂꯛꯀꯦ ꯇꯧꯔꯛꯄꯅꯤ꯫ ꯑꯩꯈꯣꯏꯅ ꯃꯇꯝ ꯈꯤꯇꯪ ꯉꯥꯏꯌꯨ ꯍꯥꯏꯅ ꯇꯞꯊꯔꯝꯕꯗꯒꯤ ꯇꯨꯃꯤꯟꯅ ꯂꯩꯍꯧꯕꯅꯤ꯫" ꯕꯤꯃꯣꯇꯤꯅ, "ꯃꯥꯅ ꯈꯨꯗꯣꯡꯆꯥꯕ ꯂꯧꯔꯤꯗꯨꯗꯤ ꯑꯩꯈꯣꯏꯅ ꯍꯥꯟꯅ ꯏꯆꯥ ꯏꯃꯧ ꯑꯣꯏꯖꯔꯒꯦ ꯆꯠꯂꯨꯕꯒꯤ ꯏꯀꯥꯏꯕ ꯆꯣꯞꯄ ꯅꯪꯉꯤ ꯁꯤꯅꯤ꯫" ꯀꯨꯟꯖꯣꯅ, "ꯍꯥꯏꯔꯛꯐꯝ ꯊꯣꯛꯄꯅꯤꯅꯦ꯫ ꯑꯩꯈꯣꯏꯅ ꯍꯧꯗꯣꯛꯂꯨꯕꯗꯨꯅ ꯍꯥꯏꯔꯛꯈꯤꯕꯅꯤꯅꯦ꯫ ꯑꯩꯈꯣꯏ ꯁꯣꯝꯅꯁꯨ ꯈꯔ ꯍꯦꯟꯅ ꯄꯥꯝꯖꯕ ꯅꯞꯁꯤꯟꯕ ꯎꯠꯈ꯭ꯔꯦꯅꯦ꯫" ꯊꯣꯏꯅ ꯀꯥꯗꯒꯤ ꯊꯣꯔꯛꯂꯒ, "ꯍꯣꯌꯥ ꯐꯕ ꯏꯃꯥꯒꯤ ꯏꯟꯗꯣꯝꯆꯥꯒ ꯊꯥꯎ ꯁꯦꯡꯗꯣꯛꯄꯗꯤ ꯃꯕꯥꯅꯤ ꯌꯥꯝ ꯐꯕꯅꯦ꯫ ꯑꯇꯣꯞꯄ ꯅꯨꯄꯤ ꯑꯉꯥꯡꯒꯤ ꯋꯥꯔꯤꯒ ꯄꯨꯁꯤꯟꯕꯤꯔꯛꯑꯅꯨꯀꯣ꯫ ꯏꯅꯝꯃꯗ ꯄꯥꯞ ꯇꯧꯔꯗꯤ ꯅꯣꯏꯁꯨ ꯐꯠꯃꯟꯗ꯭ꯔꯦ꯫ ꯑꯩꯗꯤ ꯅꯍꯥꯟꯅ ꯈꯪꯉꯕꯅꯤ, ꯗꯗꯥ ꯍꯣꯏꯅ ꯍꯥꯏꯗꯣꯛꯈꯤꯅꯨ ꯍꯥꯏꯕꯒꯤ ꯆꯤꯟ ꯐꯣꯠꯆꯤꯜꯂꯤꯕꯅꯤ꯫ ꯕꯔꯊꯗꯦꯗ ꯐꯣꯇꯣ ꯀꯥꯞꯃꯤꯟꯅꯔꯛꯄꯒꯤꯁꯨ ꯌꯥꯝ ꯌꯥꯎꯔꯤ꯫" ꯁꯅꯥꯌꯥꯏꯅ, "ꯊꯣꯏ, ꯏꯁꯨ ꯑꯅꯤꯗꯣ ꯑꯃꯨꯛꯇ ꯌꯦꯡꯒꯦ꯫" ꯊꯣꯏꯁꯨ ꯆꯪꯁꯤꯜꯂꯛꯂꯒ ꯁꯣꯐꯥ ꯑꯁꯥꯡꯕꯗꯨꯗ ꯒꯤꯠ ꯐꯝꯊꯩ꯫ ꯅꯨꯄꯤ ꯑꯍꯨꯝꯃꯛꯇꯨ ꯃꯅꯥꯛꯇ ꯇꯞ ꯅꯞꯄꯔꯦ꯫ ꯊꯣꯏꯅ ꯐꯣꯟ ꯄꯨꯊꯣꯔꯛꯄꯒ ꯉꯥꯏꯉꯝ ꯁꯤꯡꯉꯝꯗꯕꯗꯒꯤ ꯃꯁꯥ ꯀꯣꯏꯂꯦꯡ ꯂꯦꯡꯉꯤ꯫ ꯑꯃꯗꯨꯁꯨ ꯌꯦꯡꯅꯤꯡꯗꯨꯅ ꯉꯥꯎꯔꯕ ꯃꯌꯥꯝꯗꯨꯗ ꯆꯩꯔꯛꯏ꯫ "ꯁꯣꯔ ꯐꯨꯜꯂꯦ, ꯍꯟꯗꯣꯛꯎꯀꯣ, ꯅꯠꯇ꯭ꯔꯗꯤ꯫" ꯍꯥꯏꯔꯒ ꯐꯨꯛ ꯍꯧꯒꯠꯈꯤꯕꯗꯨꯗ ꯃꯃꯥꯅ ꯃꯈꯨꯠ ꯐꯥꯗꯨꯅ ꯌꯥꯜꯂꯒ ꯆꯤꯡꯊꯩ꯫ ꯊꯣꯏꯁꯨ ꯅꯣꯛꯅꯤꯡꯕ ꯊꯤꯡꯂꯒ ꯅꯝꯂꯛꯄ ꯐꯣꯇꯣ ꯃꯌꯥꯝꯗꯣ ꯑꯃꯃꯝꯇꯪ ꯆꯤꯡꯗꯨꯅ ꯄꯨꯊꯣꯔꯛꯄꯗ ꯕꯤꯃꯣꯇꯤꯅ ꯊꯣꯏ ꯂꯥꯛꯇꯅ ꯏꯟꯊꯣꯛꯈ꯭ꯔꯦ꯫ "ꯋꯥꯏ ꯁꯤꯠꯂꯦ꯫" ꯍꯅꯨꯕꯤ ꯑꯍꯨꯝꯗꯣ ꯐꯣꯟꯗ ꯌꯣꯝꯁꯤꯟꯈ꯭ꯔꯦ꯫ ꯊꯣꯏ ꯁꯨꯛꯂꯒ, "ꯃꯨꯜꯂ ꯆꯦꯟꯈ꯭ꯔꯗꯤ ꯅꯣꯏ ꯅꯤꯡꯉꯝꯍꯧꯔꯣꯏꯀꯣ꯫" ꯃꯁꯨ ꯑꯅꯤꯗꯨ ꯀꯔꯝꯕꯅ ꯀꯔꯝꯕꯅꯣ ꯈꯪꯗꯦ꯫ ꯂꯨꯃꯥꯡꯗ ꯁꯥꯡꯇꯛ ꯈꯣꯏꯔꯤ ꯈꯣꯏꯔꯤ ꯇꯧꯕ, ꯃꯁꯝ ꯊꯥꯗꯔꯒ ꯏꯐꯥꯎ ꯐꯥꯎꯅ ꯄꯤꯁꯨꯝ ꯁꯨꯛꯂꯤꯕ ꯑꯉꯥꯡꯗꯨ ꯎꯕꯗ ꯃꯁꯥꯁꯤꯡꯗꯨ ꯅꯨꯡꯁꯤꯕꯅ ꯉꯥꯎꯈꯤ꯫ ꯚꯥꯅꯨ ꯅꯣꯛꯂꯒ, "ꯃꯁꯤꯃꯗꯤ ꯈꯔ ꯐꯥꯎꯔꯝꯗꯧ ꯃꯥꯜꯂꯤꯍꯦ꯫" ꯃꯊꯪꯗꯅ ꯐꯤꯔꯦꯞꯄꯒꯤ ꯐꯥꯏꯒꯟꯗ ꯉꯥꯔꯒ ꯂꯦꯞꯂꯤꯕ ꯏꯪꯇꯛ ꯇꯧꯕ ꯈꯖꯥꯏ ꯑꯉꯥꯡꯕ ꯑꯉꯥꯡꯗꯨ ꯎꯔꯛꯏ꯫ ꯑꯉꯥꯡ ꯑꯅꯤꯃꯛ ꯀꯨꯆꯨ ꯇꯕꯥ ꯇꯕꯥ, ꯌꯦꯡꯕꯗ ꯂꯨꯝ ꯂꯨꯝ ꯂꯥꯎꯅ ꯅꯨꯡꯁꯤ꯫ ꯁꯦꯠꯂꯤꯕ ꯕꯔꯊꯗꯦ ꯅꯨꯃꯤꯠꯀꯤ ꯐꯤꯖꯣꯜꯃꯛꯅꯤ꯫ ꯁꯅꯥꯌꯥꯏꯗꯤ ꯃꯃꯤꯠꯇꯒꯤ ꯃꯄꯤ ꯇꯥꯅ ꯌꯦꯡꯉꯤ꯫ ꯀꯨꯟꯖꯣꯅ, "ꯅꯣꯏ ꯂꯣꯏꯔꯗꯤ ꯑꯩꯁꯨ ꯑꯃꯨꯛꯇ ꯌꯦꯡꯒꯦꯗꯅ꯫" ꯊꯣꯏꯅ ꯐꯣꯟꯗꯨ ꯃꯨꯜꯂꯒ ꯃꯄꯥꯗ ꯌꯦꯡꯍꯟꯕꯗ ꯃꯄꯥꯁꯨ ꯅꯣꯛꯃꯤ ꯅꯣꯛꯃꯤ ꯑꯉꯥꯡ ꯑꯅꯤꯗꯨꯗ ꯅꯨꯡꯁꯤꯅ ꯌꯦꯡꯈꯤ꯫ ꯃꯄꯤ ꯏꯔꯥ ꯐꯥꯎꯕ ꯆꯦꯜꯂꯤ ꯃꯁꯨ ꯑꯅꯤ ꯎꯕꯗ꯫ ꯐꯤꯔꯦꯞꯄꯅ ꯁꯤꯈꯥꯡ ꯈꯥꯡꯗꯨꯅ ꯃꯈꯣꯏꯒꯤ ꯋꯥ ꯇꯥꯈꯤꯗꯕ ꯑꯁꯤꯅꯅꯤꯗꯅ ꯍꯥꯏꯅ ꯅꯤꯡꯉꯝꯈꯤꯗ꯭ꯔꯦ꯫ ꯑꯉꯥꯡ ꯑꯅꯤꯒꯤ ꯅꯨꯡꯁꯤꯕ ꯃꯁꯛꯅ ꯏꯃꯨꯡ ꯄꯨꯂꯞꯅ ꯄꯨꯡꯁꯨꯝ ꯁꯨꯝꯈꯤ꯫ ꯑꯗꯨꯕꯨ ꯐꯤꯔꯦꯞꯄꯅ ꯀꯅꯥꯝꯇ ꯎꯅꯕ ꯌꯥꯔꯣꯏ ꯍꯥꯏꯅ ꯊꯠꯈꯤꯕꯅ ꯃꯈꯣꯡ ꯐꯨꯛꯄꯁꯨ ꯉꯝꯈꯤꯗ ꯈꯣꯏꯔꯥꯡꯅ ꯂꯦꯟꯈꯤ꯫ ꯈꯜꯂꯤ ꯑꯃꯨꯛꯁꯨ ꯃꯈꯣꯏꯅ ꯇꯥꯝꯅꯥꯕꯨ ꯋꯥꯍꯟꯈꯤꯕꯒꯤ ꯃꯔꯥꯜꯅꯤ ꯍꯥꯏꯅ꯫ ꯅꯨꯃꯤꯠꯇꯣ ꯔꯤꯖꯣꯔꯠ ꯑꯃꯗ ꯅꯤꯡꯈꯣꯝꯕꯒꯤ ꯄꯥꯔꯇꯤ ꯑꯃ ꯁꯤꯜꯂꯤ꯫ ꯋꯦꯗꯤꯡ ꯑꯦꯅꯤꯚꯔꯁꯔꯤꯅꯤ꯫ ꯐꯤꯔꯦꯞꯄ ꯍꯥꯊꯨ ꯍꯥꯊꯨ ꯊꯕꯛ ꯃꯐꯝ ꯌꯧꯔꯨꯔꯒ ꯑꯉꯧꯕꯒ ꯅꯪꯅꯕ ꯆꯦꯜꯂꯛꯏ꯫ ꯀꯥ ꯍꯦꯟꯅ ꯅꯪꯅꯤꯡꯕꯒꯤ ꯃꯔꯝꯁꯨ ꯑꯃ ꯂꯩ꯫ ꯇꯥꯝꯅꯥꯁꯨ ꯁꯔꯚꯤꯁ ꯄꯤꯕꯗ ꯌꯥꯎꯒꯅꯤ, ꯃꯥꯅ ꯇꯤꯝ ꯂꯤꯗ ꯑꯣꯏꯒꯅꯤ ꯍꯥꯏꯕ ꯄꯥꯎꯅꯅꯤ꯫ ꯃꯐꯝꯗꯨ ꯍꯦꯛ ꯌꯧꯔꯛꯄꯒ ꯅꯤꯡꯈꯣꯝꯕ ꯆꯪꯁꯤꯜꯂꯛꯏ꯫ "ꯍꯧꯖꯤꯛ ꯈꯛꯇ ꯌꯧꯔꯛꯄ?" ꯐꯤꯔꯦꯞꯄꯅ ꯁꯤꯐꯥꯎ ꯁꯣꯏꯕ ꯌꯥꯗꯦ ꯈꯜꯂꯒ ꯆꯦꯟꯊꯣꯔꯛꯏꯅꯦ꯫ ꯃꯌꯥꯝꯒꯤ ꯆꯥꯅꯕ ꯁꯔꯚ ꯇꯧꯔꯤꯕ ꯑꯗꯣꯝꯗ ꯃꯉꯛꯇꯨꯅ ꯀꯣꯏꯂꯩ ꯂꯩꯗꯨꯅ ꯊꯤꯕ ꯍꯨꯝꯕꯒꯤ ꯊꯕꯛ ꯆꯠꯊꯔꯤ꯫ ꯅꯤꯡꯈꯣꯝꯕꯅ, "ꯀꯅꯥꯅꯣ ꯅꯪꯅ ꯌꯦꯡꯉꯤꯗꯨꯕꯣ?" ꯕꯣꯔꯤꯁꯁꯨ ꯃꯈꯨꯠꯇ ꯖꯨꯁ ꯒ꯭ꯂꯥꯁ ꯑꯃ ꯄꯥꯏꯅ ꯄꯥꯏꯅ ꯆꯪꯁꯤꯜꯂꯛꯂꯒ, "ꯅꯨꯄꯤ ꯃꯁꯛ ꯐꯖꯕ꯭ꯔꯥ ꯌꯥꯎꯕ꯭ꯔꯥ ꯌꯦꯡꯉꯤꯅꯤ, ꯅꯠꯇ꯭ꯔꯥ ꯐꯤꯔꯦꯞꯄ?" ꯐꯤꯔꯦꯞꯄ ꯅꯣꯛꯂꯒ, "ꯑꯣꯜꯔꯦꯗꯤ ꯐꯥꯎꯟ꯫" ꯇꯥꯝꯅꯥꯅ ꯕꯨꯐꯦ ꯃꯅꯥꯛ ꯂꯦꯞꯂꯤꯕꯗꯣ ꯎꯔꯛꯏ꯫ ꯑꯅꯥꯟꯕ ꯀꯪꯂꯥ ꯁꯥꯒꯤ ꯌꯨꯅꯤꯐꯣꯔꯝꯗ ꯃꯆꯥ ꯑꯅꯤꯒꯤ ꯃꯃꯥꯅꯤ ꯍꯥꯏꯕ ꯊꯥꯖꯔꯣꯏ꯫ ꯐꯤꯕꯝ ꯀꯥꯏꯗꯦ꯫ ꯁꯕꯥꯟ ꯄꯥꯇꯛ ꯆꯦꯟꯇꯛꯅꯩ꯫ ꯐꯤꯔꯦꯞꯄ ꯇꯥꯝꯅꯥꯒꯤ ꯅꯣꯛꯃꯤ ꯅꯣꯛꯃꯤ ꯒꯦꯁ ꯃꯌꯥꯝꯒ ꯃꯥꯌꯣꯛꯅꯕ ꯎꯕꯗ ꯃꯁꯥꯗꯨ ꯀꯔꯦꯟ ꯂꯩꯅꯕꯒꯨꯝ ꯄꯥꯏꯁꯤꯟꯈꯤ ꯃꯅꯥꯛ ꯇꯝꯅ꯫ ꯃꯥꯌꯣꯛꯅꯗꯨꯅ ꯂꯦꯞꯂꯒ ꯏꯔꯦꯝ ꯂꯦꯝꯅ ꯄꯣꯀꯦꯠ ꯑꯅꯤꯗ ꯍꯨꯝꯂꯒ, "ꯑꯩ ꯌꯥꯎꯔꯛꯀꯅꯤ ꯍꯥꯏꯕꯒꯤ ꯀꯦꯔꯛꯏꯔꯥ? ꯅꯠꯇ꯭ꯔꯒ ꯀꯩꯒꯤꯅꯣ ꯀꯦꯔꯒ ꯂꯥꯛꯏꯗꯤ?" "ꯅꯨꯄꯤ ꯑꯣꯏꯕꯒꯤ ꯀꯦꯔꯤꯅꯤ꯫" ꯍꯟꯅ ꯌꯦꯡꯁꯤꯟꯅꯗꯅ ꯈꯨꯝꯈꯤ꯫ ꯐꯤꯔꯦꯞꯄ ꯁꯨꯛꯂꯒ, "ꯑꯁ, ꯋꯥꯍꯩꯗꯨ ꯇꯥꯕꯗ ꯅꯨꯡꯉꯥꯏꯇꯦ꯫ ꯅꯪ ꯂꯥꯛꯀꯅꯤ ꯈꯪꯕꯒꯤ ꯅꯪꯅ ꯖꯦꯂꯁ ꯄꯣꯛꯅꯕ ꯀꯦꯕꯅꯤ ꯍꯥꯏꯔꯗꯤ ꯍꯔꯥꯎꯒꯗꯕ꯫ ꯃꯌꯥꯝ ꯄꯨꯜꯂꯤꯁꯦ ꯌꯥꯎꯔꯨꯆꯣ, ꯅꯤꯡꯈꯣꯝꯕꯅ ꯎꯈ꯭ꯔꯒ ꯏꯀꯥꯏꯖꯩ꯫" "ꯀꯩꯒꯤ?" "ꯈꯪꯗꯦ, ꯏꯀꯥꯏ꯫" ꯐꯤꯔꯦꯞꯄ ꯄꯤꯁꯨꯝ ꯑꯅꯤꯃꯛ ꯀꯥ ꯍꯦꯟꯅ ꯈꯨꯖꯤꯟꯅꯔꯒ ꯋꯥ ꯉꯥꯡꯅꯕ ꯆꯤꯝꯕꯥꯜ ꯀꯥꯊꯣꯛꯂꯤꯉꯩ ꯃꯃꯥꯟꯅꯕ ꯑꯃꯅ, "ꯐꯤꯔꯦꯞꯄ!" ꯀꯧꯔꯛꯏ꯫ ꯃꯉꯛ ꯂꯩꯊꯣꯛꯑꯒ ꯃꯈꯨꯠꯅ ꯍꯥꯏ ꯇꯧꯁꯤꯜꯂꯤ꯫ ꯃꯈꯥ ꯇꯥꯅ ꯇꯥꯝꯅꯥꯗ ꯑꯣꯟꯁꯤꯜꯂꯛꯂꯒ, "ꯏꯃꯥꯟꯅꯕꯅꯤ, ꯅꯪ ꯁꯛ ꯇꯥꯛꯀꯦ ꯂꯥꯛꯑꯣ꯫" ꯇꯥꯝꯅꯥꯅ ꯌꯥꯗꯦ꯫ "ꯑꯁ, ꯑꯩ ꯇꯜꯂꯦ, ꯊꯕꯛꯅꯦ ꯑꯩꯅ ꯂꯥꯛꯏꯁꯦ, ꯒꯦꯁ ꯑꯣꯏꯅ ꯅꯠꯇꯦ꯫" "ꯑꯩꯒꯤ ꯋꯥꯏꯐꯅ ꯁꯔꯚꯤꯁ ꯄꯤꯔꯤꯅꯤ ꯍꯥꯏꯔꯗꯤ ꯑꯩꯒꯤ ꯃꯥꯏꯅꯤ꯫" ꯑꯦꯔꯣꯟ ꯆꯪꯁꯤꯜꯂꯛꯏ꯫ ꯇꯥꯝꯅꯥ ꯎꯕꯗ ꯉꯛꯅ, "ꯑꯦ, ꯇꯥꯝꯅꯥ!" ꯇꯥꯝꯅꯥꯁꯨ ꯅꯣꯛꯐꯦꯠ ꯇꯧꯁꯤꯜꯂꯤ꯫ ꯑꯦꯔꯣꯟꯅ ꯃꯈꯥ ꯇꯥꯅ, "ꯐꯤꯔꯦꯞꯄꯅ ꯆꯠꯇ ꯌꯥꯗꯦ, ꯁꯣꯏꯕ ꯌꯥꯗꯦ, ꯂꯥꯛꯇ ꯌꯥꯗꯦꯅ ꯉꯔꯥꯡꯗꯩ ꯏꯔꯥꯡ ꯐꯔꯤꯁꯤꯗꯤ ꯅꯪ ꯌꯥꯎꯕꯩ ꯑꯣꯏꯔꯦ꯫" ꯐꯤꯔꯦꯞꯄ ꯅꯣꯛꯐꯦꯠ ꯇꯧꯏ꯫ ꯇꯥꯝꯅꯥ ꯆꯠꯈ꯭ꯔꯣ ꯍꯥꯏꯅ ꯃꯃꯤꯠ ꯈꯨꯖꯤꯟ ꯈꯨꯖꯤꯟ ꯏꯪꯒꯤꯠ ꯄꯤ꯫ ꯐꯤꯔꯦꯞꯄ ꯅꯤꯡꯈꯣꯝꯕꯗ ꯌꯦꯡꯂꯒ, "ꯅꯤꯡꯈꯣꯝꯕꯒꯤꯁꯦ ꯅꯪ ꯀꯧꯔꯤꯔꯣ?" ꯑꯦꯔꯣꯟꯅ ꯀꯔꯥꯏꯅꯣ ꯍꯥꯏꯅ ꯌꯦꯡꯉꯤꯉꯩ, ꯐꯤꯔꯦꯞꯄ ꯇꯥꯝꯅꯥꯒꯤ ꯃꯈꯨꯠ ꯁꯝꯂꯒ ꯆꯤꯡꯗꯨꯅ ꯃꯥꯏꯀꯩ ꯑꯃꯗ ꯄꯨꯊꯣꯔꯛꯏ꯫ ꯇꯥꯝꯅꯥꯁꯨ ꯃꯈꯨꯠ ꯁꯠꯂꯒ, "ꯀꯩꯅꯣꯅꯦ, ꯂꯦꯝꯗꯦꯗ ꯃꯁꯤ ꯑꯣꯐꯤꯁꯥꯔ ꯑꯉꯥꯎꯕꯁꯦ꯫" ꯄꯤꯁꯨꯝ ꯑꯃꯨꯛꯁꯨ ꯁꯨꯛꯂꯒ, "ꯉꯔꯥꯡ ꯅꯍꯥꯟꯗꯒꯤ ꯍꯔꯥꯎꯕꯣꯏ ꯅꯨꯡꯉꯥꯏꯕꯣꯏ ꯆꯥꯔꯝ ꯊꯛꯂꯝ ꯈꯪꯉꯛꯇꯕ ꯀꯨꯏꯔꯦ꯫ ꯅꯨꯡꯁꯤ ꯍꯤꯗꯥꯛ ꯑꯃ ꯊꯥꯔꯝꯒꯦꯔꯥ? ꯈꯨꯠ ꯌꯣꯠꯁꯤꯟꯈꯤꯒꯦ ꯊꯃꯣꯏ ꯌꯧꯅ꯫" ꯐꯤꯔꯦꯞꯄꯕꯨ ꯏꯟꯊꯣꯛꯂꯒ, "ꯑꯩꯅ ꯂꯥꯛꯏꯁꯦ ꯗ꯭ꯌꯨꯇꯤꯅꯤ꯫ ꯁꯦꯔꯥꯟ ꯇꯨꯔꯥꯟ ꯋꯥ ꯌꯥꯝ ꯉꯥꯡꯕ꯭ꯔꯥ ꯍꯥꯏꯕꯕꯨ ꯑꯔꯦꯝꯕꯗ ꯈꯨꯄꯥꯛ ꯆꯥꯅꯤ꯫" ꯑꯗꯩꯗꯤ ꯃꯊꯣꯡ ꯍꯨꯛꯇꯕ ꯑꯣꯐꯤꯁꯥꯔ ꯑꯃ, ꯀꯪꯂꯥꯁꯥꯒꯤ ꯁꯔꯚꯤꯁ ꯇꯤꯝ ꯂꯤꯗ, ꯃꯁꯛ ꯐꯖꯕꯤ ꯅꯨꯄꯤ ꯑꯃꯗ ꯀꯥꯔꯟ ꯇꯥꯔꯨꯕꯒꯤ ꯃꯌꯥꯝ ꯆꯪꯗꯅ ꯇꯣꯠꯂꯦꯅ ꯋꯥ ꯋꯥ ꯂꯥꯎꯅꯖꯈꯤꯅꯤ꯫ ꯐꯤꯔꯦꯞꯄ ꯈꯤꯔꯨꯝ ꯅꯣꯛꯂꯒ ꯅꯛꯁꯤꯟꯗꯨꯅ ꯃꯃꯥꯏ ꯃꯄꯥꯗ ꯃꯃꯤꯠ ꯑꯅꯤ ꯃꯤꯠꯆꯥꯟꯅꯅ, "ꯃꯌꯥꯝꯅ ꯐꯨꯔꯒ ꯀꯩꯒꯤ ꯃꯊꯣꯡ ꯆꯥꯗꯕ, ꯂꯨꯗꯕ, ꯆꯥꯎꯈꯠꯇꯕ ꯍꯥꯏꯅ ꯊꯤꯟꯕ ꯅꯦꯠꯄ ꯀꯥꯎꯕ ꯇꯧꯔꯛꯄꯗ ꯑꯩꯅ ꯏꯍꯤꯡ ꯅꯥꯍꯤꯡ ꯁꯥꯔꯒ ꯆꯩꯅꯥ ꯈꯥꯡꯅ ꯈꯥꯡꯅ ꯀꯩ ꯍꯥꯏꯈꯤꯅꯤ ꯈꯪꯕ꯭ꯔꯥ?" ꯇꯥꯝꯅꯥ ꯅꯣꯛꯃꯤ ꯅꯣꯛꯃꯤ ꯐꯤꯔꯦꯞꯄꯗ ꯃꯈꯥ ꯇꯥꯔꯛꯄ ꯉꯥꯏꯁꯤꯟꯅꯗ ꯅꯥꯀꯣꯡ ꯁꯦꯡꯖꯈꯤ꯫ ꯑꯃꯨꯛꯀ ꯍꯦꯟꯅ ꯃꯥꯏꯊꯣꯡ ꯅꯛꯁꯤꯜꯂꯤ ꯐꯤꯔꯦꯞꯄ꯫ ꯇꯥꯝꯅꯥꯒꯤ ꯅꯥꯇꯣꯟꯗ ꯃꯥꯒꯤ ꯅꯥꯇꯣꯟꯅ ꯈꯦꯠꯂꯞ ꯆꯤꯔꯣꯜꯗ, "Damn, when I see her, I lost control. ꯐꯖꯃꯟꯕꯗꯨꯗ control ꯃꯥꯡꯉꯨꯔꯦ꯫" ꯆꯪꯈꯣꯟ ꯃꯅꯥꯀꯜ ꯑꯃꯗꯒꯤ ꯐꯤꯔꯦꯞꯄꯒ ꯇꯥꯝꯅꯥꯒꯅ ꯋꯥꯔꯤ ꯁꯥꯔꯤꯗꯨꯗ ꯃꯃꯤꯠꯇꯨ ꯈꯥꯅ ꯌꯦꯡꯉꯤ꯫ ꯅꯨꯃꯤꯗꯥꯡ ꯊꯣꯛꯈꯤꯕ ꯊꯧꯗꯣꯛ ꯑꯗꯨꯒꯤ ꯅꯣꯡꯉꯥꯟꯕꯒ ꯃꯌꯨꯝꯗ ꯌꯧꯔꯛꯄꯗ ꯃꯃꯥꯅ ꯀꯞꯇꯨꯅ ꯍꯥꯏꯈꯤꯕꯁꯤꯡꯗꯨ ꯅꯤꯡꯁꯤꯡꯉꯤ꯫ "ꯏꯆꯥꯁꯤꯕꯨ ꯃꯣꯏꯅ ꯊꯣꯛꯄ ꯇꯧꯔꯒ ꯆꯦꯜꯂꯅꯤ ꯍꯥꯏꯅ ꯐꯣꯟ ꯇꯧꯔꯛꯑꯝꯃꯒ ꯑꯍꯤꯡ ꯅꯣꯡꯌꯥꯏꯗ ꯃꯆꯥꯅꯨꯄꯥꯗꯨꯅ ꯌꯥꯗ꯭ꯔꯦꯅ ꯊꯤꯟꯗꯣꯛꯑꯝꯃꯤ꯫ ꯑꯩꯈꯣꯏꯁꯤꯕꯨ ꯏꯖꯠ ꯀꯔꯤꯝꯇ ꯂꯩꯇꯕ ꯄꯪꯌꯥꯗ ꯌꯥꯕꯗꯧꯅ꯫" ꯆꯪꯈꯣꯟꯕ ꯁꯣꯔ ꯑꯃꯨꯛꯇꯪ ꯇꯞꯅ ꯍꯣꯟꯊꯔꯒ ꯅꯣꯡꯃꯩ ꯂꯣꯛ ꯆꯤꯡꯈꯤ꯫ "ꯎꯁꯤꯠꯇꯕ, ꯑꯩ ꯂꯩ ꯂꯩꯅ